ꯍꯦ ꯂꯥꯏꯑꯣꯏꯔꯕ ꯇꯤꯃꯦꯟꯇ, ꯅꯪꯅ ꯌꯥꯔꯣꯛ ꯁꯥꯗꯥꯟꯕ ꯆꯠꯄꯗ ꯌꯥꯔꯣꯛ ꯊꯕꯥꯛ ꯊꯨꯝꯅ ꯂꯦꯡꯕ ꯑꯣꯏꯌꯨꯀꯣ꯫ ꯏꯄꯥꯔꯣꯝꯗꯒꯤ ꯄꯨꯔꯣꯟ ꯇꯔꯦꯠ, ꯏꯃꯥꯔꯣꯝꯗꯒꯤ ꯄꯨꯔꯣꯟ ꯇꯔꯦꯠ, ꯄꯨꯔꯣꯟ 12ꯅ ꯄꯨꯟꯅ ꯄꯨꯟꯁꯤꯜꯂꯒ ꯉꯁꯤ ꯁꯔꯤ ꯋꯥꯁꯛ ꯇꯝꯖꯔꯤ꯫ ꯀꯔꯤꯒꯨꯝꯕ ꯑꯩꯒꯤ ꯇꯤꯃꯦꯟꯇ ꯑꯁꯤꯅ ꯏꯔꯝ ꯐꯥꯠꯇꯨꯅ ꯌꯥꯏꯕꯤ ꯊꯋꯥꯏ ꯊꯥꯈ꯭ꯔꯕ ꯌꯥꯔꯧꯁꯥ ꯑꯗꯨꯒꯤ ꯀꯣꯛꯂꯦꯟꯗꯨꯕꯨ ꯏꯕꯨꯙꯧꯒꯤ ꯃꯐꯝꯗ ꯀꯠꯆꯕ ꯉꯝꯗ꯭ꯔꯒꯗꯤ, ꯑꯩꯒꯤ ꯇꯤꯃꯦꯟꯇ ꯑꯁꯤꯅ ꯑꯩꯒꯤ ꯊꯋꯥꯏꯕꯨꯁꯨ ꯂꯧꯕ ꯑꯣꯏꯁꯅꯨ꯫ ꯁꯥꯔꯤ ꯁꯥꯎ! ꯅꯨꯖꯥ ꯑꯣꯏꯕꯤ ꯅꯪꯕꯨ ꯄꯥꯈꯪ ꯑꯣꯏꯕ ꯊꯃꯣꯏ ꯑꯩꯅꯗꯤ ꯀꯌꯥꯒꯤ ꯃꯇꯤꯛ ꯅꯨꯡꯁꯤꯖꯩ ꯍꯥꯏꯕꯁꯦ ꯈꯣꯌꯨꯝ ꯃꯥꯗꯤ ꯈꯪꯉꯝꯒꯅꯤ꯫ ꯑꯁ, ꯁꯤꯒꯤ ꯃꯇꯦꯛꯁꯦ ꯍꯦꯛꯇ ꯀꯥꯎꯕ꯫ ꯅꯠꯇꯦ, ꯅꯣꯡꯉꯥꯟꯕꯗꯒꯤ ꯏꯃꯨꯡꯁꯤꯗ ꯀꯔꯤ ꯂꯩꯔꯤꯉꯩꯗꯤ ꯁꯨꯌꯦꯡ ꯌꯦꯡꯗꯈꯩ ꯅꯪꯅ ꯗ꯭ꯔꯃꯥꯅꯦꯅ ꯑꯣꯔꯥꯏꯗꯨꯅ ꯑꯗꯨꯝ ꯂꯩꯗꯨꯕꯨ ꯀꯔꯤꯒꯤꯅꯣ ꯍꯥꯏꯕꯅꯤꯗ꯫ ꯅꯠꯇꯦ, ꯆꯥꯛꯈꯨꯝꯗꯗꯤ ꯃꯤꯔꯥꯡ ꯀꯥꯍꯧꯔꯦ ꯏꯕꯨꯡꯉꯣ, ꯗ꯭ꯔꯃꯥ ꯑꯣꯔꯥꯏꯕꯤꯍꯧꯔꯣ꯫ ꯍꯦ, ꯑꯩꯅ ꯇꯧꯔꯤꯁꯦ ꯊꯕꯛꯅꯤꯅꯦ, ꯊꯕꯛ, ꯊꯕꯛ꯫ ꯑꯣꯏꯅꯤ, ꯊꯕꯛ ꯑꯣꯏꯅꯤ꯫ ꯃꯄꯣꯛ ꯃꯄꯣꯛ ꯈꯨꯗꯤꯡꯗ ꯅꯨꯖꯥ ꯑꯣꯏꯕꯤ ꯅꯪꯒ ꯋꯥꯏꯊꯣꯛꯅꯁꯤꯀꯣ꯫ ꯅꯨꯄꯥꯅꯦꯅ ꯇꯧꯔꯤꯁꯤꯅ ꯃꯔꯣꯜ ꯑꯃꯅꯦ, ꯏꯃꯨꯡꯁꯤꯗ ꯀꯔꯤ ꯋꯥꯠꯂꯤ, ꯀꯔꯤ ꯂꯩꯔꯤ ꯁꯨꯛꯌꯦꯡ ꯍꯦꯛ ꯌꯦꯡꯗꯕ, ꯗ꯭ꯔꯃꯥ ꯑꯣꯔꯥꯏꯔꯤꯅꯦꯅ ꯑꯗꯨꯝ ꯍꯦꯛ ꯂꯩꯕ꯫ ꯉꯁꯤꯅꯦ, ꯑꯩ ꯈꯣꯏꯗꯧ ꯑꯁꯦ ꯁꯥꯎꯒꯠꯂꯛꯇꯅꯅꯦ, ꯆꯥꯛꯀ ꯑꯃꯠꯇ ꯊꯣꯡꯉꯣꯏꯁꯦ꯫ ꯃꯩꯈꯦꯠꯇꯨꯅ ꯀꯗꯥꯏꯗ ꯑꯃꯨꯛ ꯂꯩꯈ꯭ꯔꯖꯥꯠꯅꯣ? ꯃꯃꯥ, ꯆꯥꯛ ꯂꯥꯝꯃꯦ, ꯆꯥꯛ ꯂꯣꯏꯗ꯭ꯔꯤꯕꯣ? ꯆꯥꯛ ꯑꯝꯇ ꯂꯣꯏꯗ꯭ꯔꯤꯌꯦ, ꯏꯕꯦꯝꯃ꯫ ꯁꯤꯡꯁꯤꯅ ꯃꯔꯣꯜ ꯑꯃꯅꯦ, ꯆꯥꯛꯇꯗꯅ ꯇꯧꯔꯤꯁꯦ ꯌꯦꯡꯉꯨ꯫ ꯅꯄꯥꯁꯤꯅꯅꯦ, ꯅꯣꯡꯉꯥꯟꯕꯗꯒꯤꯅꯦ, ꯗ꯭ꯔꯃꯥ ꯑꯣꯔꯥꯏꯔꯤꯅꯦꯅ ꯑꯁꯨꯃꯥꯏꯅ ꯇꯧꯗꯅ ꯂꯩꯈ꯭ꯔꯕꯅꯤꯗꯣ꯫ ꯆꯣ, ꯉꯥꯛꯇꯪ ꯁꯥꯟꯅꯖꯔꯨꯔꯣ꯫ ꯃꯃꯥꯅꯦ, ꯆꯥꯛ ꯍꯦꯛ ꯂꯣꯏꯕꯒ ꯀꯧꯔꯛꯀꯦ, ꯆꯣ꯫ ꯆꯖꯤꯛꯀ ꯑꯝꯇ ꯂꯩꯇ꯭ꯔꯕ, ꯃꯃꯥ? ꯆꯖꯤꯛ ꯑꯃꯠꯇ ꯂꯩꯍꯧꯗ꯭ꯔꯦ꯫ ꯇꯨ, ꯏꯁꯤꯡ ꯒ꯭ꯂꯥꯁ ꯑꯃꯅꯦ, ꯊꯛꯆꯜꯂꯒꯅꯦ, ꯉꯥꯛꯇꯪ ꯁꯥꯟꯅꯔꯨ ꯆꯣ꯫ ꯃꯃꯥ ꯑꯃꯨꯛ ꯀꯧꯔꯛꯀꯦꯕ꯫ ꯆꯣ, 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 ꯉꯥꯛꯇꯪ ꯁꯥꯟꯅꯖꯔꯨꯔꯣ ꯆꯣ꯫ ꯆꯥꯛꯇꯦ, ꯁꯤꯡꯁꯤꯅ ꯃꯔꯣꯜ ꯑꯃꯅꯦ, ꯈꯣꯏꯗꯧꯒꯁꯦ ꯕ꯭ꯔꯤꯕꯤ ꯍꯦꯛ ꯁꯥꯎꯒꯠꯄ꯫ ꯃꯃꯥ, ꯍꯣꯔꯦꯟ ꯕꯖꯥꯔꯗ ꯍꯤꯟꯖꯥꯡ ꯌꯣꯟꯕ ꯆꯠꯄꯗꯣ ꯑꯩꯁꯨ ꯂꯥꯛꯀꯦꯀꯣ꯫ ꯌꯥꯎꯁꯪꯒꯤ ꯐꯨꯔꯤꯠ ꯂꯩꯕꯤꯌꯨꯀꯣ꯫ ꯏꯕꯦꯝꯃ, ꯅꯪꯅꯅꯦ ꯏꯟꯖꯥꯡ ꯌꯣꯟꯕ ꯆꯠꯄꯗꯅꯦ ꯂꯥꯛꯄ ꯌꯥꯄꯣꯠꯇꯦ꯫ ꯃꯆꯤꯗ ꯊꯥꯔꯒ ꯐꯝꯕꯅꯤꯅꯅꯦ, ꯄꯨꯂꯤꯁꯅ ꯃꯔꯣꯜ ꯑꯃ ꯇꯥꯟꯕꯅꯦ, ꯀꯣꯏꯊꯥꯡ ꯊꯥꯡꯗꯅ ꯌꯣꯟꯕꯗꯅꯦ ꯏꯃꯥꯁꯦ ꯀꯣꯏꯆꯦꯟ ꯆꯦꯜꯂꯒ ꯌꯣꯜꯂꯤꯕꯅꯤ꯫ ꯑꯗꯨꯅ ꯏꯆꯥ ꯌꯥꯎꯕ ꯌꯥꯗꯦꯀꯣ꯫ ꯑꯗꯣ ꯃꯃꯥ, ꯅꯪ ꯂꯩꯔꯛꯎꯀꯣ꯫ ꯀꯣꯟꯅ ꯂꯩꯁꯦ꯫ ꯆꯣ, ꯆꯣ, ꯆꯣ꯫ ꯃꯃꯥꯅꯦ ꯆꯥ ꯍꯦꯛ ꯂꯣꯏꯕꯒ ꯀꯧꯔꯛꯀꯦ꯫ ꯏꯆꯥ ꯊꯣꯏꯕꯤꯗꯤ ꯃꯔꯝ ꯃꯣꯛꯄꯅꯤ꯫ ꯆꯣ, ꯆꯣ, ꯉꯥꯛꯇꯪ ꯁꯥꯟꯅꯖꯔꯨꯔꯣ ꯆꯣ꯫ ꯑꯁ, ꯏꯁꯤꯡꯁꯤꯁꯨ ꯁꯥꯗꯦꯅꯦ, ꯁꯧꯗꯦꯅꯦ, ꯇꯧꯔꯤ ꯊꯕꯛꯁꯦ꯫ ꯀꯔꯝꯕ ꯀꯥꯟꯗꯅꯣꯕ ꯑꯩꯅ ꯆꯥꯛꯁꯦ ꯊꯣꯡꯉꯒ ꯂꯣꯏꯔꯒ ꯄꯤꯖꯗꯣꯏꯁꯤꯕꯣ? ꯑꯁ, ꯊꯣꯡꯉꯣꯏꯗ ꯑꯃꯠꯇꯒ ꯀꯩꯗꯧꯕꯩ ꯊꯣꯡꯉꯨꯅꯤꯒꯦ? ꯑꯣ, ꯌꯦꯟꯖꯅꯤꯗ꯭ꯔꯦ, ꯄꯦꯟꯖꯔꯦ꯫ ꯑꯦꯛꯇꯤꯡꯗꯨꯅ ꯄꯨꯛ ꯊꯟꯕ ꯌꯥꯗꯣꯔꯤꯕ꯭ꯔꯣ? ꯀꯩꯗꯧꯔꯒꯦ? ꯀꯩꯗꯧꯔꯒꯦꯕ? ꯑꯩꯅ ꯗ꯭ꯔꯃꯥꯒꯤ ꯔꯤꯍꯥꯔꯁꯦꯜ ꯉꯥꯛꯇꯪ ꯇꯧꯕꯁꯤꯗ ꯅꯪꯒꯤ ꯀꯣꯆꯤ ꯊꯥꯡꯕ ꯋꯥꯍꯩꯗꯣ ꯑꯃꯨꯛ ꯍꯧꯔꯛꯑꯕ? ꯀꯣꯆꯤ ꯊꯥꯡꯕꯩ ꯋꯥ ꯅꯠꯇꯤꯌꯦ꯫ ꯆꯥꯛꯈꯨꯝꯒꯤ ꯂꯥꯟꯁꯦ ꯃꯣꯏ ꯕꯥꯗꯤ ꯀꯩꯝꯇ ꯈꯪꯗ꯭ꯔ ꯃꯥꯜꯂꯦ꯫ ꯇꯨ, ꯁꯤꯡꯁꯦ ꯆꯥꯎ ꯌꯥꯗꯗꯅꯅꯦ, ꯆꯥꯛꯀ ꯑꯃꯠꯇ ꯆꯥꯔꯣꯏꯗꯣꯔꯤ꯫ ꯂꯥꯎ ꯈꯣꯡꯗꯅ ꯑꯦꯛꯇꯤꯡ ꯇꯧꯕꯗꯨꯅꯗꯤꯅꯦ, ꯑꯋꯥꯠꯄꯒꯤ ꯑꯋꯥꯠꯄ ꯉꯥꯛꯇ ꯉꯥꯏꯔꯦ꯫ ꯄꯨꯛꯀ ꯑꯃꯠꯇ ꯊꯜꯂꯔꯣꯏꯌꯦꯕ꯫ ꯅꯪ ꯈꯣꯟꯗꯥꯗꯨ ꯐꯖꯃꯟꯗꯦꯗ꯫ ꯐꯔꯁꯨ ꯐꯠꯇ꯭ꯔꯁꯨ ꯑꯩꯁꯦ ꯕꯦꯁ ꯑꯦꯛꯇꯔꯅꯦ, ꯕꯦꯁ ꯑꯦꯛꯇꯔ꯫ ꯃꯌꯥꯝꯅ ꯈꯪꯅꯔꯕ꯫ ꯕꯦꯁ ꯑꯦꯛꯇꯔꯒꯤ ꯃꯤꯡꯊꯣꯟꯗꯨꯅꯅꯦ, ꯆꯥꯛ ꯆꯥꯗ꯭ꯔꯁꯨꯅꯦ ꯌꯥꯔꯕꯅꯦ, ꯐꯔꯗꯕꯅꯦ꯫ ꯅꯠꯇꯦ, ꯅꯪꯕꯨ ꯑꯩꯒꯤ ꯑꯦꯛꯇꯤꯡꯗ ꯉꯥꯎꯗꯅ ꯑꯩꯉꯣꯟꯗ ꯌꯨꯝ ꯄꯥꯜꯂꯛꯈꯤꯕ ꯅꯠꯇ꯭ꯔꯣ? ꯑꯗꯨꯒ ꯍꯧꯖꯤꯛꯅ ꯑꯣꯛꯂꯦ ꯄꯦꯜꯂꯦ ꯈꯥꯔꯦ ꯀꯥꯏꯅ꯫ ꯑꯗꯨ ꯍꯦꯛꯇ ꯌꯥꯕ꯭ꯔꯕ? ꯈꯔ ꯈꯥꯡ ꯇꯥꯔꯦ, ꯈꯔ ꯈꯥꯡ ꯇꯥꯕ꯫ ꯑꯦꯛꯇꯤꯡꯗꯨꯅ ꯄꯨꯛ ꯊꯟꯕ ꯌꯥꯔꯝꯗ꯭ꯔꯦ꯫ ꯍꯤꯡꯒꯣꯜꯗ ꯏꯟꯖꯥꯡ ꯅꯥꯄꯤ ꯈꯔ ꯊꯥꯔꯝꯃꯁꯨꯅꯦ, ꯅꯍꯥꯟꯅ ꯒꯥꯔꯤ ꯃꯆꯥ ꯑꯃꯗꯤ ꯇꯣꯡꯉꯝꯃꯅꯤꯗꯅ ꯑꯩꯈꯣꯏꯁꯨ꯫ ꯑꯗꯨꯃꯥꯏ ꯍꯥꯏꯅꯨꯅꯦ ꯅꯪꯕꯣ꯫ ꯍꯣꯔꯦꯟ ꯁ꯭ꯇꯦꯖꯇ ꯀꯥꯈꯠꯂꯒ ꯑꯦꯛꯇꯤꯡ ꯐꯖꯅ ꯇꯧꯕꯗꯣ ꯅꯪ ꯅꯃꯥꯏꯅꯤꯅꯦ꯫ ꯃꯦꯝꯆꯥꯒꯤ ꯅꯨꯄꯥꯁꯦ ꯑꯦꯛꯇꯤꯡ ꯐꯖꯅ ꯍꯩ ꯀꯥꯏꯅ ꯂꯩꯀꯥꯏ ꯃꯌꯥꯝꯅ ꯉꯥꯡꯅꯕꯗꯣ ꯅꯪ ꯅꯃꯥꯏ ꯅꯠꯇ꯭ꯔꯣ? ꯏꯃꯥꯏ ꯑꯣꯏꯖꯅꯤꯡꯗ꯭ꯔꯦ꯫ ꯃꯤꯗꯧꯅꯅꯦ ꯐꯤꯂꯝ ꯀꯨꯝꯕꯅꯦ ꯑꯐꯥꯎꯕ ꯑꯥꯔꯇꯤꯁ ꯑꯃ ꯑꯣꯏꯔꯝꯃꯣ꯫ ꯑꯗꯨꯁꯨ ꯅꯠꯇꯕ, ꯂꯩꯀꯥꯏꯒꯤ ꯃꯤꯔꯦꯝ ꯃꯌꯥꯝ ꯑꯃ ꯄꯨꯟꯁꯤꯜꯂꯒꯅꯦ, ꯅꯨꯄꯤ ꯑꯉꯥꯡ ꯈꯔꯒ ꯒꯥ ꯒꯥ ꯂꯥꯎꯗꯅ ꯍꯦꯡꯉꯣ ꯍꯦꯡꯉꯣ ꯂꯥꯎꯗꯨꯅ ꯂꯩꯕꯗꯣ ꯃꯤꯠ ꯅꯥꯖꯔꯦ, ꯏꯃꯤꯠꯁꯦ ꯅꯥꯖꯔꯦ꯫ ꯑꯗꯨꯒ ꯃꯈꯣꯏ ꯃꯁꯦꯟꯒꯁꯨ ꯏꯁ ꯊꯥꯒꯠꯅꯗꯅꯒꯁꯨ ꯑꯃꯅ ꯑꯃꯕꯨ ꯏꯁ, ꯍꯔꯦ ꯀ꯭ꯔꯤꯁꯅ, ꯍꯔꯦ ꯀ꯭ꯔꯤꯁꯅ, ꯍꯔꯦ ꯍꯔꯦ, ꯏꯀꯥꯏꯖꯩ, ꯏꯀꯥꯏꯖꯩ, ꯑꯩ ꯃꯤ ꯃꯥꯡꯗ ꯌꯥꯝ ꯏꯀꯥꯏꯖꯩꯗ꯫ ꯃꯃꯥ, ꯑꯗꯨꯗꯤ ꯅꯪꯁꯨ ꯍꯦꯟꯃꯟꯗ꯭ꯔꯣ? ꯑꯩꯅ ꯉꯥꯡꯒꯦ ꯇꯧꯔꯤꯁꯦ ꯂꯩꯀꯥꯏ ꯃꯤꯅ ꯇꯥꯈ꯭ꯔꯒ ꯀꯔꯤꯅꯦ ꯈꯟꯅꯤ? ꯀꯥꯟꯗꯦꯁꯦ, ꯑꯗꯨꯏ ꯁꯔꯨꯛꯄꯨꯗꯤꯅꯦ, ꯑꯩ ꯆꯥꯛ ꯌꯥꯝ ꯂꯥꯝꯃꯖꯥꯠꯅꯤ꯫ ꯆꯥꯛ ꯂꯣꯏꯗ꯭ꯔꯤꯕꯣ? ꯆꯥꯛꯀ ꯂꯣꯏꯗ꯭ꯔꯤ꯫ ꯁꯤꯡꯁꯦ ꯆꯥꯎ ꯌꯥꯗꯗꯅ꯫ ꯆꯥꯛꯇꯣ ꯆꯥꯅꯤꯡꯉꯗꯤꯅꯦ, ꯁꯤꯡꯗꯣ ꯈꯔ ꯊꯤꯔꯒ ꯆꯪꯉꯛꯑꯣꯗꯣ꯫ ꯃꯁꯤ ꯅꯨꯄꯤꯁꯤꯗꯤꯕ ꯅꯨꯃꯤꯠ ꯈꯨꯗꯤꯡꯒꯤ ꯏꯁꯧ ꯂꯥꯡꯂꯒꯇ ꯂꯩꯅꯦꯕ꯫ ꯕꯕꯥ, ꯆꯥꯛ ꯂꯥꯝꯃꯦ꯫ ꯏꯆꯥ ꯊꯣꯏꯕꯤꯕꯨ ꯆꯥꯛ ꯌꯥꯝ ꯂꯥꯝꯃꯕꯅꯦ? ꯍꯣꯏ, ꯕꯕꯥ꯫ ꯃꯃꯥ ꯃꯔꯥꯏ ꯂꯣꯏꯖꯔꯛꯑꯅꯤꯗ꯫ ꯂꯥꯛꯑꯣ, ꯂꯥꯛꯑꯣ, ꯁꯤꯗ ꯐꯝꯃꯨ ꯂꯥꯛꯑꯣꯁꯦ꯫ ꯏꯆꯥ ꯊꯣꯏꯕꯤꯅ ꯆꯥꯛ ꯂꯥꯝꯕ ꯐꯅꯕꯅꯦ, ꯕꯕꯥ ꯑꯦꯛꯇꯤꯡ ꯇꯧꯔꯛꯀꯦ꯫ ꯍꯌꯦꯡ ꯏꯆꯥ ꯊꯣꯏꯕꯤꯅ ꯆꯥꯎꯔꯒꯅꯦ, ꯑꯦꯛꯇꯤꯡꯒ ꯐꯖꯅ ꯇꯧꯍꯜꯂꯒ ꯕꯦꯁ ꯑꯦꯛꯇ꯭ꯔꯦꯁꯀꯗꯣ ꯇꯥꯍꯟꯗꯣꯏꯅꯤ꯫ ꯑꯩ ꯑꯦꯛꯇꯤꯡ ꯇꯧꯒꯦ, ꯌꯦꯡꯉꯨꯀꯣ꯫ ꯍꯦ, ꯂꯥꯏꯑꯣꯏꯔꯕ ꯇꯤꯃꯦꯟꯇꯥ, ꯌꯥꯔꯧ ꯁꯥꯗꯥꯟꯕ ꯆꯠꯄꯗ ꯅꯪꯅ ꯌꯥꯔꯧ ꯊꯕꯥꯛ ꯊꯨꯝꯅ ꯂꯦꯡꯕ ꯑꯣꯏꯌꯨꯀꯣ꯫ ꯃꯤꯁꯤꯡꯁꯦ ꯏꯀꯥꯏꯕ ꯈꯔ ꯈꯔ ꯈꯪꯅꯔꯗꯤꯅꯦ ꯐꯗꯝꯅꯤ꯫ ꯁꯤꯡꯁꯦ ꯆꯥꯛꯁꯦꯗꯤ ꯉꯁꯥꯏꯅ ꯈꯔ ꯊꯤꯔꯒ ꯄꯨꯁꯜꯂꯛꯄꯁꯨ ꯌꯥꯏꯑꯕ꯫ ꯍꯦ, ꯑꯩꯒꯤ ꯆꯥꯛ ꯁꯔꯨꯛꯇꯣ ꯍꯥꯞꯄꯨꯔꯅꯨ꯫ ꯆꯥꯕꯗ ꯃꯆꯤ ꯃꯣꯏꯗ ꯃꯥꯟꯗꯦꯀꯣ꯫ ꯑꯣ, ꯑꯩꯈꯣꯏꯗꯤ ꯆꯥꯗ꯭ꯔꯕꯁꯨ ꯌꯥꯏꯌꯦ꯫ ꯑꯉꯥꯡꯁꯤꯗꯤꯅꯦ ꯃꯕꯨꯛꯁꯦ ꯄꯠ ꯇꯠꯂꯕ꯫ ꯌꯦꯡꯗꯨꯅ ꯂꯩꯕꯕꯨ ꯉꯝꯕꯨ ꯉꯝꯃꯤꯅꯤꯅꯦ꯫ ꯃꯁꯤ ꯅꯨꯄꯤꯁꯤ ꯌꯦꯡꯉꯨꯅꯦ꯫ ꯍꯦ, ꯆꯥꯛ ꯊꯣꯡꯕꯕꯨ ꯑꯗꯨ ꯌꯥꯝ ꯀꯨꯏꯕ꯭ꯔꯣ? ꯑꯩꯅ ꯊꯣꯡꯉꯗꯤ ꯉꯁꯥꯏꯅ ꯆꯥꯕ ꯇꯣꯛꯑꯅꯤ꯫ ꯑꯣ, ꯁꯤꯡꯁꯦ ꯆꯥꯛꯇ꯭ꯔꯦ, ꯑꯗꯨꯅ ꯆꯥꯛ ꯂꯣꯏꯕ ꯌꯥꯗ꯭ꯔꯦ꯫ ꯑꯗꯨꯗꯤ ꯆꯥꯛꯅꯕ ꯁꯤꯡꯗꯣ ꯀꯗꯥꯏꯗꯩꯅꯣ ꯈꯔ ꯁꯠꯂꯨꯔꯣꯗꯅ꯫ ꯑꯣ, ꯁꯠꯅꯤꯡꯉꯥꯏ ꯂꯩꯇꯔꯦ꯫ ꯁꯝꯕꯜꯗꯣ ꯁꯠꯃꯟꯗꯅꯅꯦ ꯁꯟ ꯆꯪꯉꯦ꯫ ꯅꯣꯡꯃꯇꯁꯨꯅꯦ ꯁꯝꯕꯜ ꯈꯥꯕꯒꯤ ꯋꯥꯈꯜꯗꯨꯗꯤ ꯂꯩꯇ꯭ꯔꯕꯅꯤꯅꯅꯦ ꯀꯔꯤꯝꯇ ꯈꯪꯕꯤꯔꯝꯃꯔꯣꯏ꯫ ꯍꯣꯏꯅꯦ, ꯈꯥꯗ꯭ꯔꯗꯤ ꯁꯟ ꯆꯪꯕ ꯇꯥꯕꯅꯤꯅꯦ꯫ ꯍꯣꯏꯅꯦ, ꯆꯪꯖꯁꯅꯨ꯫ ꯏꯟꯖꯥꯡꯁꯨ ꯑꯃꯨꯛ ꯍꯧꯗꯕꯁꯤꯀꯣ꯫ ꯃꯤꯒꯤꯅꯅꯦ ꯒ꯭ꯌꯥꯁꯋꯣ ꯀꯔꯤꯋꯣ, ꯑꯩꯈꯣꯏꯒꯤꯅꯅꯦ ꯄꯨꯟꯁꯤ ꯆꯨꯞꯄ ꯒ꯭ꯌꯥꯁꯇꯣ ꯊꯣꯡꯕ ꯐꯪꯉꯔꯣꯏꯗꯕꯅꯤ꯫ ꯍꯦ, ꯃꯤꯒꯤ ꯋꯥꯗꯣ ꯍꯧꯗꯣꯔꯛꯀꯅꯨꯅꯦ꯫ ꯑꯩꯈꯣꯏꯒꯤꯁꯨ ꯅꯣꯡꯃ ꯅꯠꯇ꯭ꯔꯒ ꯅꯣꯡꯃꯗꯤ ꯄꯨꯔꯅꯤꯃꯥꯗꯣ ꯂꯥꯛꯈꯤꯅꯤꯗꯅ꯫ ꯑꯣ, ꯄꯨꯔꯅꯤꯃꯥꯗꯣ ꯃꯊꯪ ꯃꯄꯣꯛꯀꯤꯗ ꯑꯣꯏꯔꯤꯅꯤ꯫ ꯍꯟꯗꯛ ꯃꯄꯣꯛꯁꯤꯗꯗꯤꯅꯦ ꯃꯪ ꯐꯥꯎꯕ ꯃꯪꯉꯔꯣꯏ꯫ ꯃꯊꯪ ꯃꯄꯣꯛꯇꯁꯨꯅꯦ ꯅꯪꯒ ꯊꯨꯡꯅꯕ ꯅꯠꯇꯕ ꯑꯇꯣꯞꯄꯒ ꯊꯨꯡꯅꯕꯗ꯫ ꯍꯥꯏꯍꯩꯗꯦꯅꯦ ꯅꯪꯕꯣ꯫ ꯑꯩꯈꯣꯏꯅꯤ ꯋꯥꯁꯛꯅꯈꯤꯕ ꯅꯠꯇ꯭ꯔꯣ? ꯆꯦꯜꯂꯛꯄ ꯅꯨꯃꯤꯠꯇꯨꯗ ꯃꯊꯪ ꯃꯄꯣꯛꯁꯨ ꯊꯨꯡꯅꯁꯤꯅ꯫ ꯄꯥꯝꯖꯗ꯭ꯔꯦ, ꯄꯥꯝꯖꯗ꯭ꯔꯦ꯫ ꯃꯊꯪ ꯃꯄꯣꯛꯇ ꯑꯃꯨꯛ ꯍꯟꯅ ꯊꯨꯡꯅꯕꯒ ꯈꯥꯖꯔꯦ, ꯄꯦꯟꯖꯔꯦ ꯍꯟꯗꯛ ꯃꯄꯣꯛꯁꯤꯅ꯫ ꯑꯗꯨꯗꯤ ꯍꯦꯟꯃꯟꯗ꯭ꯔꯣ ꯅꯪꯁꯨ? ꯑꯗꯨꯗꯤ ꯍꯦꯟꯃꯟꯗ꯭ꯔꯕ? ꯍꯦꯟꯃꯟꯗꯦ꯫ ꯀꯩꯗꯧꯕꯩ ꯍꯦꯟꯃꯟꯗꯣꯏꯅꯣ? ꯃꯣꯏ ꯕꯥꯅ ꯉꯁꯤ ꯐꯥꯎꯕꯒꯤ ꯃꯅꯨꯡꯁꯤꯗ ꯌꯨꯝꯁꯤꯗ ꯀꯔꯤꯕꯨ ꯌꯦꯡꯕꯤꯔꯤꯒꯦ? ꯌꯨꯝꯁꯦ ꯀ꯭ꯋꯥ ꯃꯈꯣꯡ ꯄꯨꯗꯕ ꯁꯨꯝ ꯍꯦꯟꯖꯤꯜꯂꯛꯑꯦ꯫ ꯑꯩꯅꯅꯦ ꯏꯟꯖꯥꯡ ꯅꯥꯄꯤ ꯈꯔ ꯌꯣꯟꯕꯁꯤꯅꯗꯤꯅꯦ ꯌꯨꯝ ꯄꯨꯕ ꯉꯝꯗ꯭ꯔꯦ꯫ ꯑꯦ, ꯃꯁꯤ ꯅꯨꯄꯤꯁꯤꯒꯤ ꯃꯆꯤꯟ ꯈꯨꯀꯟꯁꯤꯗꯤꯕ꯫ ꯅꯪꯒ ꯃꯥꯟꯅ ꯂꯩꯔꯗꯤ ꯑꯩ ꯂꯦꯝꯃꯛꯀꯗꯧ ꯃꯥꯟꯗ꯭ꯔꯦꯍꯦ꯫ ꯑꯩꯁꯦ ꯀꯔꯤ ꯅꯨꯡꯒꯤ ꯃꯉꯣꯟꯗ ꯌꯨꯝ ꯄꯥꯟꯖꯔꯨꯕꯅꯣ ꯈꯪꯗꯦꯕ꯫ ꯈꯥꯔꯦ, ꯄꯨꯡꯈꯥ ꯈꯥꯔꯦ, ꯄꯨꯡꯄꯦꯟ ꯄꯦꯜꯂꯦ ꯍꯥꯏꯁꯤꯅꯦ ꯑꯩ꯫ ꯉꯥꯛꯇꯪ ꯏꯃꯨꯡꯁꯤꯗ ꯄꯣꯊꯥꯒꯦ ꯇꯧꯕꯁꯦ ꯂꯩꯐꯝ ꯈꯪꯉꯣꯏꯗꯕꯅꯦꯕ꯫ ꯉꯁꯥꯏꯒꯤ ꯗꯥꯏꯂꯣꯛꯇꯨꯕꯨ ꯄꯥꯈꯪ ꯑꯣꯏꯕ ꯑꯩꯅ ꯅꯨꯖꯥ ꯑꯣꯏꯕꯤ ꯅꯪꯕꯨ ꯀꯌꯥꯒꯤ ꯃꯇꯤꯛ ꯅꯨꯡꯁꯤꯖꯕ꯫ ꯈꯣꯌꯨꯝ ꯃꯥꯅꯗꯤ ꯈꯪꯉꯝꯒꯅꯤ꯫ ꯑꯦ, ꯀꯅꯥꯅꯣꯝ ꯂꯥꯛꯏꯁꯤꯅ? ꯑꯦ, ꯁꯤꯗꯤ ꯃꯦꯝꯆꯧꯕꯤ ꯅꯠꯇ꯭ꯔꯣ? ꯆꯪꯍꯧꯔꯒꯦ꯫ ꯇꯥ ꯇꯣꯝꯕ, ꯑꯝꯇ ꯉꯥꯏꯈꯨꯑꯣ꯫ ꯅꯪ ꯂꯥꯛꯏꯕ꯭ꯔꯥ? ꯂꯥꯛꯑꯣ, ꯂꯥꯛꯑꯣ, ꯆꯪꯉꯣ, ꯆꯪꯉꯣ꯫ ꯁꯦ, ꯁꯤꯗ ꯐꯝꯃꯣ꯫ ꯇꯥ ꯇꯣꯝꯕ, ꯏꯆꯦꯗꯤ ꯂꯩꯈꯤꯕ꯭ꯔꯥ? ꯂꯩꯈꯤ, ꯂꯩꯈꯤ꯫ ꯏꯃꯨꯡꯗ ꯏꯁꯧ ꯂꯥꯡꯃꯟꯗꯅꯅꯦ, ꯂꯩ ꯉꯝꯗꯗꯅ ꯃꯄꯥꯟ ꯊꯣꯛꯂꯛꯑ ꯐꯝꯃꯝꯃꯤꯅꯤ꯫ ꯑꯗꯣ ꯇꯥ ꯇꯣꯝꯕ, ꯏꯆꯦꯗꯣ ꯑꯝꯇ ꯀꯧꯊꯣꯛꯄꯤꯔꯛꯎꯕ꯫ ꯑꯁ, ꯃꯥ ꯀꯧꯊꯣꯛꯄꯗꯨꯅꯤꯅꯦ ꯐꯔꯛ ꯇꯥꯔꯤꯁꯦ꯫ ꯃꯥꯒꯗꯤ ꯈꯠꯅꯔꯤꯕꯅꯦꯕ ꯑꯩꯒ ꯍꯧꯖꯤꯛ꯫ ꯍꯣꯏ, ꯐꯔꯦ, ꯐꯝꯃꯝꯃꯣ, ꯑꯩ ꯀꯧꯊꯣꯔꯛꯀꯦꯀꯣ꯫ ꯍꯣꯏ, ꯌꯥꯏ꯫ ꯃꯦꯝꯆꯧꯕꯤ, ꯅꯪ ꯂꯥꯛꯏꯕ꯭ꯔꯥ? ꯍꯣꯏ ꯏꯆꯦ, ꯍꯟꯗꯛꯇꯤ ꯁꯣꯏꯕ ꯌꯥꯔꯣꯏꯅ ꯑꯩ ꯍꯦꯛꯇ ꯂꯥꯛꯑꯕꯅꯤ ꯏꯆꯦ꯫ ꯈꯪꯗ꯭ꯔꯦꯗ ꯃꯦꯝꯆꯧꯕꯤ, ꯏꯆꯦꯁꯨꯅꯦ ꯍꯟꯗꯛꯇꯤꯅꯦ ꯀꯔꯤ ꯍꯥꯏꯒꯗꯕꯅꯣ ꯈꯪꯗ꯭ꯔꯦ꯫ ꯅꯪ ꯇꯥꯗꯁꯤꯅꯅꯦ ꯊꯕꯛ ꯃꯅꯥ ꯑꯃꯠꯇ ꯁꯨꯕ ꯅꯠꯇ꯭ꯔꯕꯅꯤꯅꯅꯦ ꯄꯩꯁꯥ ꯁꯤꯀꯤ ꯑꯃꯠꯇꯁꯨ ꯄꯨꯁꯜꯂꯛꯇꯦ꯫ ꯏꯆꯦꯅ ꯏꯟꯖꯥꯡ ꯅꯥꯄꯤ ꯈꯔ ꯌꯣꯜꯂꯒꯅꯦ ꯌꯨꯝꯁꯦ ꯄꯨꯅꯕ ꯍꯣꯠꯅꯕꯁꯦ ꯁꯨꯝ ꯁꯨꯝ ꯄꯨꯊꯕ ꯍꯦꯟꯖꯜꯂꯛꯑꯦ꯫ ꯀꯔꯤ ꯍꯥꯏꯒꯗꯕꯅꯣ ꯏꯆꯦꯁꯨ ꯍꯥꯏꯐꯝ ꯈꯪꯗ꯭ꯔꯦ꯫ ꯅꯪꯒꯤ ꯄꯩꯁꯥꯁꯤꯗꯪꯗꯤ ꯈꯤꯇꯪ ꯁꯤꯡꯗꯣꯛꯄ ꯉꯝꯒꯗ꯭ꯔꯥ ꯍꯥꯏꯅ ꯈꯟꯕꯅꯤ꯫ ꯑꯗꯨꯕꯨꯅꯦ ꯑꯃ ꯅꯠꯇ꯭ꯔꯒꯅꯦ ꯑꯃ ꯍꯦꯛꯇ ꯂꯥꯛꯄ꯫ ꯍꯥꯏꯐꯝ ꯈꯪꯗꯦ ꯏꯆꯦꯁꯦ꯫ ꯑꯩꯅ ꯏꯆꯦ ꯍꯣꯏꯗ ꯂꯥꯛꯏꯕꯁꯦ ꯐꯅꯗꯤ ꯌꯥꯝꯂꯝꯂꯅꯤ꯫ ꯃꯊꯪꯗ ꯄꯤꯒꯦ, ꯃꯊꯪꯗ ꯄꯤꯒꯦ, ꯁꯨꯡꯄꯤ ꯄꯤꯗꯦ꯫ ꯀꯣꯟꯊꯪꯗꯗꯤ ꯑꯐꯕ ꯑꯣꯏꯔꯣꯏꯌꯦ ꯏꯆꯦ꯫ ꯑꯩꯁꯨꯅꯦ ꯅꯪ ꯎꯅꯕꯁꯦ ꯏꯀꯥꯏꯗꯨꯅ ꯁꯨꯝ ꯂꯩꯔꯕꯅꯤ꯫ ꯑꯗꯨꯕꯨꯅꯦ ꯃꯊꯪ ꯊꯥꯗ ꯏꯆꯦꯒꯤꯅꯦ ꯕꯖꯥꯔꯗ ꯑꯩꯈꯣꯏ ꯃꯌꯥꯝ ꯇꯦꯛ ꯇꯦꯛ ꯇꯧꯔꯒꯅꯦ ꯃꯔꯨꯞ ꯃꯆꯥ ꯑꯃꯈꯛ ꯍꯧꯏ꯫ ꯃꯗꯨꯒꯤ ꯃꯔꯨꯞꯇꯣ ꯃꯊꯪ ꯊꯥꯗ ꯐꯪꯒꯗꯕꯅꯤ꯫ ꯃꯗꯩꯗꯨꯗꯅꯦ ꯏꯆꯦ ꯅꯪꯒꯤꯗꯣ ꯁꯣꯏꯗꯅꯕ ꯈꯔ ꯏꯟꯈꯠꯂꯛꯑꯒꯦ꯫ ꯅꯪ ꯋꯥꯔꯁꯨ ꯋꯥꯅ ꯉꯥꯏꯕꯤꯕꯒꯤ ꯉꯥꯏꯕꯤꯕ ꯑꯗꯨꯐꯥꯎꯗꯪꯗꯤ ꯉꯥꯏꯕꯤꯔꯣꯗꯣ ꯏꯅꯥꯎꯅ꯫ ꯊꯥꯖꯗꯦ꯫ ꯃꯗꯨꯗꯁꯨ ꯐꯪꯒꯗꯕ ꯃꯥꯟꯗꯦ꯫ ꯍꯥꯏꯕꯗꯤ ꯁꯣꯏꯗꯅꯗ ꯁꯨꯝ ꯂꯥꯛꯑꯕꯅꯤꯅ꯫ ꯁꯣꯏꯔꯣꯏꯌꯦ ꯏꯕꯦꯝꯃ, ꯃꯊꯪ ꯊꯥꯗꯗꯤ ꯁꯨꯡꯁꯣꯏ ꯁꯣꯏꯗꯅ ꯐꯪꯒꯅꯤ꯫ ꯃꯇꯝꯗꯨꯗꯅꯦ ꯏꯆꯦ ꯈꯔꯗ ꯑꯣꯏꯁꯨ ꯏꯟꯈꯠꯂꯛꯀꯦ, ꯅꯪ ꯁꯥꯎꯔꯅꯣꯕ꯫ ꯐꯔꯦ ꯏꯆꯦ, ꯍꯟꯗꯛꯇꯤꯅꯦ ꯁꯣꯏꯍꯟꯕꯤꯔꯅꯨ꯫ ꯃꯊꯪꯗꯒ ꯁꯣꯏꯔꯗꯤꯅꯦ, ꯑꯩꯕꯨ ꯐꯠꯇꯦ ꯍꯥꯏꯅꯨ꯫ ꯏꯆꯦꯍꯣꯏꯒꯤ ꯏꯃꯨꯡꯗꯒꯤꯅꯦ, ꯊꯥꯡꯕ ꯌꯥꯕ ꯄꯨꯕ ꯌꯥꯕ ꯑꯃ ꯄꯨꯒꯗꯕꯅꯤꯀꯣ ꯍꯦꯛꯇ꯫ ꯐꯔꯦ ꯃꯦꯝꯆꯥ, ꯃꯗꯨꯗ ꯁꯣꯏꯔꯕ꯫ ꯅꯪꯅ ꯇꯧꯅꯤꯡꯕ ꯑꯃ ꯍꯦꯛꯇ ꯇꯧꯔꯣ꯫ ꯏꯆꯦ ꯀꯔꯤꯝꯇ ꯍꯥꯏꯔꯔꯣꯏ꯫ ꯑꯗꯨꯗꯤ ꯑꯩ ꯆꯠꯂꯒꯦ꯫ ꯆꯠꯂꯣ, ꯆꯠꯂꯣ꯫ ꯁꯤꯅꯅꯦ, ꯑꯩꯅ ꯇꯤꯀꯦꯟꯗ꯭ꯔꯖꯤꯠ ꯁꯥꯈꯤꯕꯒꯤꯗꯨꯅꯤ꯫ ꯅꯪꯁꯨ ꯌꯦꯡꯍꯧꯗꯥꯏꯅꯦ? ꯑꯧ, ꯕꯕꯥ꯫ ꯑꯗꯨꯒ ꯁꯤꯅ ꯑꯩꯅ ꯈꯝꯕ ꯁꯥꯈꯤꯕꯩꯗꯣ, ꯂꯥꯏ ꯍꯔꯥꯎꯕꯒꯤ ꯑꯗꯨꯅꯤ꯫ ꯁꯤꯅꯅꯦ, ꯑꯁꯤ ꯅꯥꯀꯟꯒꯤ ꯇꯥꯃꯣ ꯇꯣꯝꯕ꯫ ꯑꯗꯨꯒ ꯁꯤꯅ ꯀꯀꯥ ꯁꯅꯥꯖꯥꯎꯕꯒ ꯆꯤꯆꯦꯒ ꯊꯣꯏꯕꯤꯒ ꯆꯤꯆꯦꯒ ꯅꯅꯥꯎꯆꯥꯒ꯫ ꯁꯤꯅ ꯃꯣꯏꯅ ꯈꯣꯏ ꯆꯣꯞꯄ ꯖꯒꯣꯏ ꯁꯥꯈꯤꯕꯗꯣ, ꯈꯪꯉꯕ? ꯑꯗꯨꯅꯤ꯫ ꯀꯥꯎꯔꯕꯣ? ꯅꯪ ꯆꯤꯆꯦ ꯊꯣꯏꯕꯤꯗ ꯉꯁꯤꯒꯤ ꯆꯠꯂꯨꯔꯕꯣ, ꯆꯠꯂꯨꯗ꯭ꯔꯤꯕꯣ? ꯆꯠꯂꯨꯗ꯭ꯔꯤ꯫ ꯆꯣ, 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 ꯉꯥꯏꯍꯥꯛ ꯁꯥꯟꯅꯔꯨ ꯆꯣ꯫ ꯍꯣꯔꯦꯟ ꯃꯃꯥ ꯆꯥꯛ ꯂꯣꯏꯔꯒꯅꯦ, ꯑꯩ ꯅꯪ ꯂꯧ ꯂꯥꯛꯑꯒꯦꯀꯣ꯫ ꯆꯠꯂꯣ, ꯃꯔꯝ ꯃꯣꯛꯄꯤꯅꯤ, ꯆꯠꯂꯣ꯫ ꯑꯉꯥꯡꯁꯦ ꯆꯥꯛ ꯂꯥꯝꯕꯅꯗꯤ ꯂꯣꯏꯔꯝꯃꯅꯦꯕ꯫ ꯃꯁꯤꯒꯤ ꯅꯨꯄꯤꯁꯤꯅ ꯆꯥꯛ ꯊꯣꯡꯉꯤꯅꯦ ꯇꯧꯔꯤꯁꯦ, ꯅꯨꯡ ꯐꯨꯠꯂꯤꯔꯥ ꯀꯩꯅꯣ, ꯒ꯭ꯌꯥꯟ ꯃꯦꯟ ꯑꯃ ꯇꯥꯗꯦ꯫ ꯇꯥꯇꯣꯝꯕ! ꯇꯥꯇꯣꯝꯕ! ꯑꯦ, ꯁꯅꯥꯇꯣꯝꯕꯤ! ꯅꯪ ꯀꯔꯤ ꯂꯩꯔꯦ? ꯇꯥꯇꯣꯝꯕ, ꯏꯊꯟꯗ ꯔꯤꯍꯔꯁꯦꯜ ꯇꯧꯕ ꯅꯨꯡꯉꯥꯏꯇꯗꯅ ꯇꯥꯇꯣꯝꯕꯒ ꯇꯧꯃꯤꯟꯅꯒꯦꯅ ꯂꯥꯛꯏꯅꯦ꯫ ꯑꯣ, ꯑꯩꯁꯨ ꯏꯊꯟꯗ ꯇꯧꯕ ꯅꯨꯡꯉꯥꯏꯇꯦꯅ ꯉꯁꯥꯏꯗꯒꯤ ꯀꯅꯥꯅꯣꯝ ꯌꯥꯎꯔꯒ ꯇꯧꯒꯦ ꯈꯜꯂꯝꯃꯤꯅꯤ꯫ ꯂꯥꯛꯑꯣ, ꯂꯥꯛꯑꯣ, ꯆꯪꯉꯣ, ꯆꯪꯉꯣ꯫ ꯐꯝꯃꯨ ꯂꯥꯎ, ꯐꯝꯃꯨ ꯂꯥꯎ꯫ ꯐꯝꯃꯨ, ꯐꯝꯃꯨ꯫ ꯀꯔꯤ ꯁꯤꯟꯒꯤ ꯃꯇꯥꯡꯅꯣ? ꯁꯤꯟ ꯅꯝꯕꯔ 2ꯒꯤ ꯑꯩꯈꯣꯏꯅꯤꯒꯤ ꯗꯥꯏꯂꯣꯛꯇꯨꯅꯦ꯫ ꯀꯗꯥꯏ, ꯀꯗꯥꯏ, ꯄꯤꯔꯛꯎ ꯌꯦꯡꯒꯦ꯫ ꯑꯁ, ꯅꯪ ꯁ꯭ꯀ꯭ꯔꯤꯞꯁꯤꯗꯤ ꯂꯣꯏ ꯁꯦꯒꯥꯏ ꯂꯣꯏꯔꯦꯅꯦ꯫ ꯅꯍꯥꯟ ꯑꯉꯥꯡꯅ ꯁꯦꯒꯥꯏꯔꯤꯅꯦ꯫ ꯁꯦ, ꯁꯦ, ꯑꯩ ꯇꯧꯒꯦ ꯌꯦꯡꯉꯨꯀꯣ꯫ ꯁꯥꯕꯤ ꯏꯕꯨꯡꯉꯣ ꯅꯨꯡꯁꯤꯕ, ꯅꯅꯥꯎꯅ ꯊꯃꯣꯏ ꯐꯤꯔꯥꯛ ꯈꯥꯏꯔꯒ ꯍꯩꯅꯥ ꯅꯇꯨꯡ ꯏꯟꯖꯒꯦ꯫ ꯁꯦ, ꯁꯦ, ꯍꯧꯒꯠꯂꯨ ꯂꯥꯎꯁꯦ꯫ ꯑꯩ ꯇꯧꯒꯦ ꯌꯦꯡꯉꯨꯀꯣ꯫ ꯁꯥꯕꯤ ꯏꯕꯨꯡꯉꯣ ꯅꯨꯡꯁꯤꯕ, ꯅꯅꯥꯎꯅ ꯊꯃꯣꯏ ꯐꯤꯔꯥꯛ ꯈꯥꯏꯔꯒ ꯍꯩꯅꯥ ꯅꯇꯨꯡ ꯏꯟꯖꯒꯦ꯫ ꯁꯦ ꯍꯥꯏꯌꯨꯅꯦ꯫ ꯁꯥꯕꯤ ꯏꯕꯨꯡꯉꯣ ꯅꯨꯡꯁꯤꯕ, ꯅꯅꯥꯎꯅ ꯊꯃꯣꯏ ꯐꯤꯔꯥꯛ ꯈꯥꯏꯔꯒ ꯍꯩꯅꯥ ꯅꯇꯨꯡ ꯏꯟꯖꯒꯦ꯫ ꯑꯁ, ꯌꯥꯗꯦꯅꯦ, ꯅꯈꯨꯠꯀꯗꯣ ꯈꯔ ꯋꯥꯡ ꯊꯥꯡꯒꯠꯂꯨꯅꯦ꯫ ꯑꯝꯇ ꯍꯥꯏꯌꯨ ꯌꯦꯡꯒꯦꯅꯦ꯫ ꯁꯥꯕꯤ ꯏꯕꯨꯡꯉꯣ ꯅꯨꯡꯁꯤꯕ, ꯅꯅꯥꯎꯅ ꯊꯃꯣꯏ ꯐꯤꯔꯥꯛ ꯈꯥꯏꯔꯒ ꯍꯩꯅꯥ ꯅꯇꯨꯡ ꯏꯟꯖꯒꯦ꯫ ꯇꯣ, ꯑꯗꯨꯅꯤꯗꯅ꯫ ꯀꯗꯥꯏ ꯌꯦꯡꯒꯦ? ꯃꯊꯪꯗꯤ꯫ ꯁꯦ, ꯁꯦ, ꯁꯤꯅ ꯑꯩꯒꯤ ꯗꯥꯏꯂꯣꯛꯅꯤ꯫ ꯅꯨꯖꯥ ꯑꯣꯏꯕꯤ ꯅꯪꯕꯨ ꯀꯦꯒꯦ ꯂꯝꯗꯝ ꯑꯁꯤꯒꯤ ꯌꯦꯠꯀꯤ ꯂꯝꯗꯥꯡ ꯑꯣꯏꯕ ꯀꯅꯥꯅ ꯅꯨꯖꯥ ꯈꯨꯖꯦꯡ ꯄꯥꯜꯂꯣꯏꯅꯍꯜꯂꯣꯏ꯫ ꯁꯦ, ꯌꯦꯡꯉꯨꯁꯦ꯫ ꯅꯪꯒꯤ ꯗꯥꯏꯂꯣꯛꯅꯤ꯫ ꯅꯨꯖꯥ ꯑꯣꯏꯕꯤ ꯑꯩꯍꯥꯛꯅ ꯄꯥꯈꯪ ꯀꯥꯗ ꯋꯥꯏꯊꯨꯡꯖꯕꯗꯤ ꯅꯤꯉꯣꯜ ꯑꯣꯏꯕꯤ ꯑꯩꯍꯥꯛꯀꯤ ꯂꯥꯏꯕꯛ ꯐꯕꯅꯤ꯫ ꯍꯣ, ꯑꯗꯨ ꯍꯥꯏꯌꯨꯗꯅ꯫ ꯇꯥꯇꯣꯝꯕ, ꯑꯗꯨꯗꯤ ꯃꯈꯥ ꯗꯥꯏꯂꯣꯛ ꯆꯠꯊꯔꯁꯤ꯫ ꯌꯥꯏꯌꯦ, ꯌꯥꯏꯌꯦ꯫ ꯅꯈꯨꯠ ꯄꯤꯔꯛꯑꯣ꯫ ꯃꯈꯥ ꯗꯥꯏꯂꯣꯛ ꯍꯥꯏꯔꯛꯀꯦ꯫ ꯑꯁ, ꯇꯥꯇꯣꯝꯕ, ꯅꯪ ꯈꯨꯠꯁꯤꯗꯤ ꯄꯨꯔꯥ ꯆꯩꯔꯣꯡꯅꯤꯍꯦ꯫ ꯏꯔꯥ, ꯑꯗꯨꯗꯤ ꯅꯪꯁꯨ ꯍꯥꯡꯃꯟꯗ꯭ꯔꯣ? ꯑꯩꯅ ꯈꯔ ꯀꯦꯞꯁꯟ ꯌꯥꯎꯗꯦꯅ, ꯅꯪꯅ ꯈꯔ ꯅꯣꯏꯌꯦꯅ ꯑꯩꯉꯣꯟꯗ ꯑꯐꯥꯎ ꯁꯥꯏ꯫ ꯇꯥꯇꯣꯝꯕꯁꯤꯗꯤ꯫ ꯀꯥꯟꯗꯦꯁꯦ, ꯗꯥꯏꯂꯣꯛ ꯃꯈꯥ ꯆꯠꯊꯁꯤ꯫ ꯅꯨꯔꯥ ꯏꯅꯦ ꯃꯆꯥ, ꯃꯄꯣꯛ ꯃꯄꯣꯛ ꯈꯨꯗꯤꯡꯗ ꯅꯪꯒ ꯑꯩꯒ ꯋꯥꯏꯊꯨꯡꯅꯕ ꯑꯣꯏꯁꯅꯨ꯫ ꯁꯥꯕꯤ ꯏꯕꯨꯡꯉꯣ ꯅꯨꯡꯁꯤꯕ, ꯃꯄꯣꯛ ꯃꯄꯣꯛ ꯈꯨꯗꯤꯡꯗ ꯑꯩꯕꯨꯁꯨ ꯊꯥꯗꯣꯛꯄꯤꯒꯅꯨꯀꯣ꯫ ꯃꯄꯣꯛ ꯃꯄꯣꯛ ꯈꯨꯗꯤꯡꯗ ꯅꯪꯒꯤ ꯅꯀꯥꯗ ꯋꯥꯏꯊꯨꯡꯅꯖꯒꯦꯀꯣ꯫ ꯀꯔꯤ ꯍꯥꯏꯕ ꯍꯧꯖꯤꯛꯀꯤꯗꯨꯕꯣ? ꯏꯁ, ꯀꯔꯤ? ꯃꯄꯣꯛ ꯃꯄꯣꯛ ꯈꯨꯗꯤꯡꯃꯛꯇ ꯀꯥꯏ? ꯁꯥꯕꯤ ꯅꯪꯒꯤ ꯅꯅꯥꯛꯇ ꯊꯨꯡꯖꯒꯦꯅ꯫ ꯏꯃꯥꯏ, ꯃꯥꯏ, ꯃꯥꯏ꯫ ꯑꯩꯗꯤ ꯅꯍꯥꯟꯈꯩ ꯈꯪꯗꯦꯗꯅ ꯅꯣꯏꯗꯤꯁꯦ꯫ ꯏꯁ, ꯃꯕꯥꯅꯤꯒꯤ ꯗꯥꯏꯂꯣꯛꯁꯤꯗꯤ ꯑꯥ ꯌꯧꯁꯟꯅꯔꯖꯥꯠꯅꯤꯗꯅ ꯁꯤꯗꯤ꯫ ꯍꯦ, ꯃꯁꯤꯗꯤ ꯗꯥꯏꯂꯣꯛ ꯔꯤꯍꯔꯁꯦꯜ ꯇꯧꯔꯤꯕꯅꯤꯅꯦ꯫ ꯑꯁꯦꯡꯕꯩ ꯑꯣꯏ ꯈꯜꯂꯤꯔꯥ ꯅꯪꯒꯤꯗꯣ? ꯀꯔꯤ ꯈꯟꯗꯅꯤꯒꯦ? ꯏꯃꯥꯏ ꯄꯦꯝꯃ, ꯏꯃꯥꯏ ꯄꯦꯝꯃ꯫ ꯑꯩꯒꯤ ꯍꯦꯛ ꯏꯃꯥꯡꯃꯛꯇꯗ ꯃꯈꯨꯠꯀꯒ ꯁꯝꯅꯔꯗꯅ, ꯏ, ꯁꯥꯕꯤ ꯏꯕꯨꯡꯉꯣ ꯅꯨꯡꯁꯤꯕ, ꯄꯥꯝꯃꯨꯕ, ꯋꯥꯏꯊꯨꯡꯅꯁꯤ ꯀꯥꯏꯅ꯫ ꯏꯃꯥꯏ ꯄꯦꯝꯃ, ꯏꯃꯥꯏ ꯄꯦꯝꯃ꯫ ꯍꯔꯦ, ꯍꯔꯦ, ꯑꯩꯅ ꯎꯗ ꯃꯐꯝꯗꯗꯤ ꯀꯃꯥꯏ ꯇꯧꯔꯝꯅꯤ? ꯏꯀꯥꯏꯕꯕꯨ ꯑꯣꯟꯊꯣꯛꯅ ꯈꯪꯈꯤꯗ꯭ꯔꯦꯅꯦ꯫ ꯀꯩꯅꯣꯅꯦ, ꯏꯆꯦ ꯃꯦꯝꯆꯥ? ꯑꯩꯈꯣꯏꯒꯤꯁꯦ ꯗ꯭ꯔꯃꯥꯒꯤ ꯗꯥꯏꯂꯣꯛ ꯇꯝꯃꯤꯅꯦ꯫ ꯑꯁꯦꯡꯕꯩ ꯈꯜꯂꯨꯔꯕꯣ? ꯏꯕꯦꯝꯃꯒꯤꯗꯨꯗꯤ ꯊꯃꯣꯏꯗ ꯂꯩꯕ ꯋꯥꯍꯩꯗꯣ ꯗꯣꯡ ꯗꯣꯡ ꯍꯦꯛꯇ ꯍꯥꯏꯕ ꯃꯥꯜꯂꯦꯅꯦ꯫ ꯏꯆꯦ ꯃꯦꯝꯆꯥ, ꯑꯗꯨꯃꯥꯏꯅꯗꯤ ꯈꯟꯅꯨ꯫ ꯅꯣꯏ ꯅꯨꯄꯥꯁꯦ ꯌꯥꯝ ꯐꯖꯕꯣꯏ ꯅꯤꯡꯕ꯭ꯔꯣ? ꯐꯖꯒꯦ ꯐꯖꯧ, ꯐꯖꯔꯣꯏ ꯇꯣꯛꯎ꯫ ꯍꯧꯖꯤꯛꯀꯥꯟ ꯅꯨꯄꯤꯁꯤꯡꯁꯦ ꯌꯥꯝ ꯀꯤꯖꯩ꯫ ꯃꯤ ꯅꯨꯄꯥꯁꯦ ꯍꯦꯛꯇ ꯐꯥꯔꯒ ꯂꯩꯕ ꯉꯝꯃꯤ꯫ ꯏꯆꯦ ꯃꯤꯝꯆꯥꯗꯤ ꯅꯍꯥꯟꯈꯩ ꯌꯥꯝ ꯂꯥꯡꯈꯠꯂꯤꯖꯥ ꯑꯣꯏꯔꯦ꯫ ꯅꯪ ꯅꯨꯄꯥ ꯁꯛꯇꯥꯁꯦ ꯐꯥꯔ ꯂꯩꯕꯤꯗꯧꯕ ꯃꯤ ꯅꯠꯇꯦ꯫ ꯑꯩꯗꯤ ꯅꯍꯥꯟꯈꯩ ꯈꯪꯗꯦ꯫ ꯅꯪꯗꯤ ꯅꯕꯨꯛ ꯌꯥꯝ ꯐꯠꯇꯦꯅ꯫ ꯑꯩꯕꯨ ꯄꯨꯛ ꯐꯠꯇꯦ ꯀꯥꯏꯅ? ꯃꯤꯒꯤ ꯅꯨꯄꯥ ꯃꯈꯨꯠ ꯄꯥꯏꯕ ꯉꯝꯕꯤ, ꯇꯧ ꯉꯝꯕꯤ꯫ ꯏꯆꯦ ꯃꯤꯝꯆꯥ, ꯅꯪ ꯌꯥꯝ ꯍꯧꯔꯛꯀꯅꯨ꯫ ꯉꯁꯤꯅꯦ, ꯑꯩ ꯃꯤꯍꯨꯟ ꯑꯔꯥꯡꯕꯤꯗꯣ ꯀꯥꯡꯗꯅꯅꯦ, ꯅꯪ ꯉꯁꯤ ꯂꯣꯏꯅꯤ꯫ ꯀꯥꯡꯕꯤꯔꯣꯅꯦ ꯏꯕꯦꯝꯃ꯫ ꯃꯤ ꯃꯌꯨꯝꯁꯤꯗ ꯂꯥꯛꯑꯒ ꯀꯌꯥꯗ ꯐꯥꯎꯕꯤꯔꯤꯅꯣꯅꯦ? ꯉꯁꯤ ꯍꯧꯔꯛꯀꯅꯨ ꯅꯪ, ꯐꯣꯏꯗꯠꯂꯁꯤꯅꯦ, ꯀꯁꯝ ꯐꯣꯏꯗꯠꯁꯤꯅꯦ꯫ ꯐꯣꯏꯗꯠꯂꯁꯤꯅꯦ꯫ ꯃꯁꯤ ꯃꯆꯤꯡ ꯂꯥꯛꯇꯅꯅꯦ꯫ ꯃꯁꯤ ꯉꯁꯤꯅꯦ꯫ ꯃꯁꯤꯗꯗꯤ ꯀꯌꯥꯗꯅꯣ ꯌꯦꯡꯉꯨ꯫ ꯃꯁꯤ ꯅꯨꯄꯤꯁꯦ, ꯃꯁꯤ ꯅꯨꯄꯤꯁꯦ ꯍꯣꯏ, ꯍꯥꯠꯇꯣꯛꯑꯒ ꯂꯣꯏꯔꯦ꯫ ꯀꯩꯅꯣ ꯅꯣꯏ ꯇꯧꯔꯤꯁꯤꯕꯣ? ꯃꯁꯤ ꯅꯨꯄꯤꯁꯦ, ꯍꯣꯏ, ꯃꯁꯤ ꯅꯨꯄꯤꯁꯦ ꯍꯦ, ꯍꯥꯠꯇꯣꯛꯑꯒ ꯂꯣꯏꯔꯦ꯫ ꯀꯩꯅꯣ? ꯊꯥꯗꯣꯛꯑꯣ, ꯊꯥꯗꯣꯛꯑꯣ꯫ ꯀꯩꯅꯣ ꯅꯣꯏ ꯇꯧꯔꯤꯁꯤ ꯀꯩꯅꯣ? ꯍꯣꯏ, ꯊꯥꯗꯣꯛꯎꯅꯦ꯫ ꯂꯣꯏꯁꯤꯜꯂꯝꯃꯒꯦ ꯅꯪ꯫ ꯀꯔꯤꯅꯣ ꯅꯣꯏ ꯇꯧꯔꯤꯁꯤꯕꯣ? ꯑꯩꯅ ꯊꯥꯔꯤꯁꯤ ꯅꯪ ꯌꯥꯔꯣꯏꯗ꯭ꯔꯥ? ꯍꯥ? ꯌꯥꯔꯣꯏꯗ꯭ꯔꯕ? ꯃꯤ ꯃꯌꯨꯝꯁꯤꯗ ꯂꯥꯛꯑꯒ ꯀꯌꯥꯗ ꯐꯥꯎꯔꯤꯅꯣ ꯌꯦꯡꯉꯨꯅꯦ꯫ ꯃꯊꯣꯡ ꯃꯔꯝ ꯈꯪꯗꯕ꯫ ꯀꯩꯅꯣ ꯅꯣꯏ ꯇꯧꯔꯤꯁꯤꯕꯣ? ꯍꯤꯡꯆꯥꯕꯤꯁꯤꯗꯤ꯫ ꯃꯤ ꯃꯈꯨꯠꯁꯦ ꯏꯒ ꯊꯣꯛꯀꯩ ꯈꯨꯒꯥꯏꯅꯦꯁꯦ꯫ ꯍꯥ? ꯀꯗꯥꯏ? ꯀꯌꯥꯗꯅꯣ ꯃꯈꯨꯠꯀ ꯄꯥꯏꯅꯔꯗꯅ ꯌꯦꯡꯉꯨꯅꯦ꯫ ꯀꯌꯥ ꯇꯧ ꯉꯝꯃꯤꯅꯣ ꯌꯦꯡꯉꯨꯅꯦ꯫ ꯈꯨꯠꯀꯁꯦ ꯏ ꯂꯣꯏ ꯊꯣꯛꯑꯦꯅꯦ꯫ ꯀꯩꯅꯣ ꯅꯣꯏ ꯇꯧꯔꯤꯁꯤꯕꯣ? ꯇꯥ ꯇꯣꯝꯕ, ꯅꯪ ꯅꯨꯄꯤꯁꯦ ꯌꯥꯝ ꯍꯩꯅꯗꯦ꯫ ꯃꯇꯨꯡ ꯃꯅꯥꯎꯗꯤꯅꯦ, ꯅꯪꯒ ꯑꯦꯛꯇꯤꯡꯒ ꯇꯧꯃꯤꯟꯅꯔꯔꯣꯏ꯫ ꯑꯩ ꯆꯠꯂꯦ꯫ ꯑꯦ, ꯁꯥꯎꯔ ꯃꯥꯜꯂꯦ, ꯆꯠꯈ꯭ꯔꯦꯅꯦ꯫ ꯀꯩꯅꯣ ꯅꯪ ꯇꯧꯔꯤꯁꯤꯕꯣ? ꯗ꯭ꯔꯃꯥ ꯇꯧꯔꯅꯤ, ꯑꯦꯛꯇꯤꯡ ꯇꯧꯔꯅꯤꯁꯨ ꯈꯪꯗꯦ꯫ ꯅꯪꯅ ꯄꯨꯡꯉꯥꯡ ꯉꯥꯡꯉꯤꯗꯨꯕꯣ? ꯑꯩꯅ ꯀꯩꯗꯧꯔꯒꯦ? ꯉꯛꯏꯗꯤ ꯅꯪꯅꯤꯅꯦ ꯅꯪ꯫ ꯑꯁ, ꯑꯩꯗꯤ ꯏꯀꯥꯏ ꯂꯣꯏꯔꯦ꯫ ꯃꯤꯅ ꯀꯔꯤ ꯈꯜꯂꯝꯗꯣꯏꯅꯣꯕ? ꯈꯟꯅꯤꯡ ꯈꯟꯖꯖꯅꯣ꯫ ꯍꯌꯦꯡꯈꯩꯗꯤꯅꯦ ꯃꯥꯒ ꯑꯦꯛꯇꯤꯡꯒ ꯑꯃꯠꯇ ꯇꯧꯃꯤꯟꯅꯕ ꯌꯥꯔꯣꯏ꯫ ꯌꯨꯝꯁꯤꯗꯒꯅꯦ ꯑꯃꯨꯛ ꯍꯟꯅ ꯄꯨꯁꯜꯂꯛꯄ ꯌꯥꯔꯣꯏ ꯍꯥꯏꯁꯤꯅꯤ꯫ ꯑꯁ꯫ ꯑꯁ, ꯑꯁꯨꯛ ꯌꯥꯝ ꯈꯟꯃꯟꯕ ꯅꯨꯄꯤꯁꯤꯗꯤꯕ꯫ ꯏꯁꯧꯅ ꯃꯔꯣꯜ ꯑꯃ ꯂꯥꯡꯉꯤꯕ꯫ ꯃꯁꯤꯒꯨꯝꯕ ꯅꯨꯄꯤꯁꯤꯕꯨ ꯂꯩꯔꯝꯒꯗ꯭ꯔꯥ ꯈꯪꯗꯦꯕ꯫ ꯑꯁ, ꯃꯊꯣꯡ ꯃꯔꯝ ꯈꯪꯗꯦ, ꯁꯩꯇ ꯑꯣꯏꯕ꯫ ꯅꯨꯄꯥꯅꯦꯅ ꯅꯨꯄꯥ ꯊꯣꯛꯇꯕ ꯅꯨꯄꯥ ꯑꯃꯗ ꯂꯩꯔꯨꯗꯅꯅꯦ ꯑꯩꯁꯦ ꯃꯥꯡꯉꯕꯅꯤ꯫ ꯅꯪꯒꯤ ꯁꯤꯡꯗꯨꯕꯨ ꯁꯨꯡꯆꯥꯛ ꯍꯦꯛ ꯆꯥꯛꯇ꯭ꯔꯕ꯭ꯔꯥꯅꯦ? ꯆꯥꯛꯇ꯭ꯔꯦ, ꯆꯥꯛꯇ꯭ꯔꯦ, ꯁꯨꯡꯑꯣꯏ ꯑꯣꯏꯗ꯭ꯔꯦ ꯆꯥꯛꯀ ꯑꯃꯠꯇ꯫ ꯐꯔꯦꯁꯦ, ꯁꯤꯡꯗꯣ ꯆꯥꯗ꯭ꯔꯗꯤꯅꯦ, ꯑꯩ ꯑꯁ꯭ꯋꯥꯏꯗꯒꯤ ꯊꯤꯔꯨꯔꯒꯦ꯫ ꯑꯉꯥꯡꯁꯦ ꯆꯥꯛ ꯂꯥꯝꯕꯅ ꯌꯦꯡꯕ ꯉꯝꯗ꯭ꯔꯦ꯫ ꯑꯩꯈꯣꯏꯕꯨꯗꯤ ꯂꯥꯝꯃꯁꯨ ꯈꯔꯗꯤ ꯐꯩ꯫ ꯅꯨꯄꯥꯅꯦꯅ ꯑꯁꯨꯛ ꯌꯥꯝꯅ ꯅꯨꯄꯥ ꯊꯣꯛꯇꯕ ꯅꯨꯄꯥꯁꯤꯕꯨ ꯀꯔꯤ ꯅꯨꯄꯥꯅꯣꯕ ꯈꯪꯗꯦꯕ꯫ ꯀꯩꯅꯣ ꯅꯨꯄꯥ ꯊꯣꯛꯇꯕ ꯍꯥꯏꯕꯣ? ꯁꯤꯡꯗꯣ ꯆꯥꯛꯇ꯭ꯔꯁꯨ ꯅꯨꯄꯥꯅꯦꯅ ꯑꯩꯅ ꯊꯣꯡꯉꯗꯤ ꯆꯥꯛꯀꯗ꯭ꯔꯕ? ꯀꯩꯅꯣ ꯈꯪꯗꯦꯃꯤ꯫ ꯈꯔꯁꯨ ꯂꯥꯏꯕꯛꯇ ꯇꯝꯃꯝꯃꯅꯤ ꯈꯟꯗꯣꯛꯀꯗꯕꯅꯤ꯫ ꯀꯌꯥ ꯑꯃ ꯈꯟꯈꯔꯦ, ꯀꯌꯥ ꯑꯃ ꯀꯥꯎꯊꯣꯛꯇꯨꯅ ꯂꯦꯟꯈꯔꯦ꯫ ꯈꯟꯗꯣꯛꯎꯔꯕ ꯃꯇꯨꯡꯁꯤꯗꯅꯦ ꯁꯤꯗ ꯁꯨꯝ ꯇꯥꯕ꯫ ꯑꯗꯨꯅꯕꯨ ꯑꯗꯨꯃꯥꯏꯅ ꯈꯟꯗꯣꯛꯄ ꯍꯩꯕ ꯅꯪꯕꯨ ꯑꯩꯒꯤ ꯅꯨꯄꯤꯅꯦꯅ ꯏꯁꯣꯔꯅ ꯄꯤꯔꯝꯃꯤꯃꯤꯅꯦ꯫ ꯍꯦꯛ ꯍꯥꯏꯔꯨꯕꯒ ꯏꯁꯣꯔ, ꯏꯁꯣꯔ, ꯏꯁꯣꯔꯒ ꯄꯨꯡꯀꯥꯎ ꯀꯥꯎꯔꯦ, ꯏꯁꯣꯔꯒ ꯑꯃꯠꯇ ꯊꯥꯖꯗ꯭ꯔꯦ ꯑꯩ꯫ ꯏꯁꯣꯔꯗꯨꯅꯗꯤꯅꯦ ꯅꯪꯒ ꯆꯥꯟꯅꯖꯕ ꯗ꯭ꯔꯃꯥ ꯌꯥꯎꯕꯤ ꯑꯃ ꯍꯦꯛ ꯊꯨꯡꯅꯔꯝꯃꯗꯤ ꯐꯒꯗꯕ꯫ ꯑꯗꯨꯃꯥꯏꯅ ꯇꯧꯔꯝꯃꯗꯤꯅꯦ, ꯅꯪꯒ ꯗ꯭ꯔꯃꯥ ꯗꯥꯏꯂꯣꯛ ꯑꯣꯔꯥꯏꯃꯤꯟꯅꯗꯅꯅꯦ, ꯆꯥꯛ ꯆꯥꯗ꯭ꯔꯕꯁꯨ ꯌꯥꯔꯝꯒꯗꯕꯅꯦ꯫ ꯍꯦꯔꯥ, ꯑꯗꯨꯗꯤ ꯍꯥꯏꯅꯨꯗ꯫ ꯍꯦꯔꯥ, ꯅꯨꯄꯤꯒꯤ ꯋꯥꯗꯤ ꯃꯁꯛ ꯐꯖꯈ꯭ꯔꯕ ꯃꯌꯥꯝ ꯑꯃ ꯑꯩꯒ ꯍꯧꯖꯤꯛ ꯑꯦꯛꯇꯤꯡ ꯇꯧꯃꯤꯟꯅꯔꯤꯕꯅꯤ꯫ ꯃꯗꯩꯗ ꯑꯩꯒꯤ ꯑꯦꯛꯇꯤꯡꯅ ꯁꯨꯝꯍꯠꯈꯤꯗꯅꯅꯦ, ꯑꯩꯉꯣꯟꯗ ꯉꯥꯎꯖꯕ ꯀꯌꯥ ꯑꯃꯁꯨ ꯌꯥꯎꯔꯤꯖꯥꯠꯅꯤ꯫ ꯍꯧꯖꯤꯛ ꯍꯧꯖꯤꯛꯁꯨ? ꯍꯧꯖꯤꯛ ꯍꯧꯖꯤꯛꯁꯨ ꯗ꯭ꯔꯃꯥꯒꯤ ꯔꯤꯍꯥꯔꯁꯦꯜ ꯇꯧꯃꯤꯟꯅꯕꯗꯅꯦ꯫ ꯑꯁ, ꯌꯥꯝ ꯍꯥꯏꯔꯣꯏꯗ꯫ ꯃꯁꯛꯁꯤꯒ ꯇꯧꯔꯝꯒꯅꯦꯕ꯫ ꯅꯍꯥꯟꯃꯨꯛꯁꯨ ꯑꯩꯅ ꯑꯉꯥꯡ ꯃꯁꯥ ꯉꯝꯗꯦꯅ ꯂꯥꯛꯄ ꯃꯇꯝꯗ ꯅꯨꯄꯤ ꯃꯌꯥꯝꯗꯨꯒꯤ ꯃꯅꯥꯛꯇ ꯆꯨꯔꯨ ꯆꯨꯔꯨ ꯅꯩꯗꯨꯅ ꯐꯝꯗꯨꯅ ꯂꯩꯔꯝꯃꯤ꯫ ꯑꯗꯨꯒ ꯑꯩ ꯂꯥꯛꯄ ꯎꯕꯗꯒꯤ ꯈꯪꯗꯅꯒꯁꯨ ꯄꯥꯏꯊꯣꯔꯛꯏ꯫ ꯇꯣ, ꯑꯗꯨꯅꯦꯕ, ꯈꯪꯉꯣꯕ, ꯂꯝ ꯍꯦꯟꯖꯜꯂꯛꯀꯅꯣꯕ꯫ ꯑꯩꯉꯣꯟꯗ ꯂꯩꯕꯤꯅꯕ ꯅꯨꯄꯤ ꯗꯃꯥ ꯑꯃ ꯂꯩꯈ꯭ꯔꯖꯥꯠꯅꯤ꯫ ꯀꯣꯏ ꯄꯨꯁꯜꯂꯛꯑꯗꯤ ꯅꯃꯥꯏꯗ ꯆꯣꯞꯅꯦ ꯇꯧꯅꯤ꯫ ꯄꯨꯁꯜꯂꯛꯑꯣꯅꯦꯍꯦ, ꯍꯧꯖꯤꯛꯃꯛ ꯄꯨꯁꯜꯂꯛꯑꯣꯗꯅ꯫ ꯃꯁꯤ ꯀꯣꯏ ꯄꯨꯁꯜꯂꯛꯇꯅꯕ꯫ ꯄꯨꯁꯜꯂꯣ, ꯄꯨꯁꯜꯂꯣ, ꯄꯨꯁꯜꯂꯛꯑꯣ, ꯍꯧꯖꯤꯛꯃꯛ ꯄꯨꯁꯜꯂꯛꯑꯣ, ꯉꯁꯤꯃꯛ ꯄꯨꯁꯜꯂꯛꯑꯣ ꯍꯥꯏꯃꯤ꯫ ꯑꯗꯨ ꯑꯣꯏꯗꯤ ꯅꯈꯣꯏ ꯅꯨꯡꯉꯥꯏꯅ ꯂꯩꯍꯧꯔꯦꯗꯅ꯫ ꯑꯩꯗꯅꯦ, ꯑꯩꯗ ꯆꯠꯆꯈ꯭ꯔꯒꯦ꯫ ꯀꯩꯅꯣ ꯁꯤꯕꯣ? ꯑꯁꯦꯡꯕꯩ ꯆꯠꯈꯤꯗꯣꯏ ꯖꯥꯠꯂꯥ? ꯌꯨꯝꯁꯤꯗꯒꯅꯦ ꯑꯃꯠꯇ ꯂꯩꯖꯔꯔꯣꯏ꯫ ꯑꯩꯗ ꯍꯦꯛ ꯆꯠꯆꯈ꯭ꯔꯒꯦ꯫ ꯑꯩ ꯏꯆꯥ ꯅꯨꯄꯤꯁꯤꯁꯨꯅꯦ꯫ ꯑꯦ, ꯃꯤꯅ ꯐꯥꯒꯤ ꯇꯧꯔꯒ ꯑꯁꯦꯡꯕꯒꯤ ꯆꯠꯇꯣꯏ ꯇꯧꯏꯅꯦ꯫ ꯀꯥꯏꯗꯅꯣ ꯅꯪ ꯆꯠꯇꯣꯏꯕꯣ? ꯑꯩꯅꯦ ꯏꯄꯥꯝꯗ ꯂꯩꯔꯨꯔꯒꯅꯦ ꯏꯆꯥꯒꯁꯦ ꯑꯩ ꯁꯦꯝꯖꯔꯨꯔꯒꯦ꯫ ꯅꯪ ꯅꯅꯥꯛꯇ ꯂꯩꯔꯗꯤꯅꯦ ꯑꯩ ꯏꯆꯥꯒꯁꯦ ꯂꯣꯏꯅ ꯃꯥꯡꯕ ꯇꯥꯈ꯭ꯔꯦ꯫ ꯑꯩ ꯏꯆꯥ ꯅꯨꯄꯤꯗꯨꯅ ꯀꯗꯥꯏ ꯆꯠꯈ꯭ꯔꯖꯥꯠꯅꯣ? ꯊꯣꯏꯕꯤ! ꯑꯦ, ꯉꯥꯏꯈꯣꯅꯦ, ꯀꯗꯥꯏꯅꯣ ꯅꯪꯕꯣ? ꯊꯣꯏꯕꯤꯗꯨꯅ ꯀꯗꯥꯏ ꯆꯠꯈ꯭ꯔꯖꯥꯠꯅꯣ? ꯊꯣꯏꯕꯤ! ꯑꯦ, ꯀꯗꯥꯏꯗꯅꯣ ꯆꯠꯇꯣꯏꯗꯨꯕꯣ? ꯊꯣꯏꯕꯤ! ꯃꯤꯅ ꯐꯥꯒꯤ ꯇꯧꯔ ꯑꯁꯦꯡꯕ ꯑꯣꯏꯅ ꯈꯜꯂ ꯃꯥꯜꯂꯦꯅꯦ꯫ ꯊꯣꯏꯕꯤ, ꯆꯠꯁꯤ ꯂꯥꯛꯑꯣ! ꯑꯦ, ꯉꯥꯏꯈꯣ ꯃꯤ, ꯀꯗꯥꯏꯗꯅꯣ? ꯊꯥꯗꯣꯛꯑꯣꯍꯦ! ꯀꯗꯥꯏꯗꯅꯣ? ꯊꯥꯗꯣꯛꯑꯣꯗꯤ ꯊꯥꯗꯣꯛꯑꯣꯗꯅ ꯍꯦ꯫ ꯑꯩꯅ ꯌꯥꯔꯣꯏꯗꯤ ꯌꯥꯔꯣꯏ꯫ ꯆꯥꯛ ꯂꯣꯏꯁꯤꯟꯅꯕ ꯇꯧꯈꯤꯗꯦ ꯍꯥꯏꯗꯤ꯫ ꯊꯥꯗꯣꯛꯑꯣꯗꯤ ꯊꯥꯗꯣꯛꯑꯣꯗꯅ꯫ ꯀꯩꯅꯣ ꯈꯪꯗꯦꯍꯦ꯫ ꯍꯦ, ꯀꯗꯥꯏꯗꯅꯣ ꯅꯪ ꯆꯠꯇꯣꯏꯁꯦ? ꯑꯩ ꯆꯠꯀꯦ, ꯍꯟꯗꯣꯛꯎꯁꯦ꯫ ꯌꯥꯔꯣꯏ꯫ ꯑꯩ ꯆꯠꯀꯦ꯫ ꯑꯩꯅ ꯌꯥꯔꯣꯏ ꯍꯥꯏꯔꯤꯁꯤꯅꯤ꯫ ꯑꯩ ꯆꯠꯀꯦ, ꯍꯟꯗꯣꯛ ꯍꯥꯏꯕꯅꯦ꯫ ꯑꯩꯅ ꯌꯥꯔꯣꯏꯗꯤ ꯌꯥꯔꯣꯏ꯫ ꯑꯩ ꯆꯠꯀꯦ ꯍꯥꯏꯔꯤꯁꯤꯅꯤ꯫ ꯑꯩꯅ ꯌꯥꯔꯣꯏ ꯍꯥꯏꯔꯤꯁꯤꯅꯤ꯫ ꯑꯣ, ꯅꯪ ꯂꯩꯍꯧꯔꯣ, ꯂꯩꯍꯧꯔꯣ꯫ ꯍꯦꯔꯥ, ꯀꯩꯀꯥꯟꯗꯕꯗ ꯊꯣꯛ ꯃꯣꯛ ꯇꯧꯔꯗꯅ꯫ ꯃꯤꯅ ꯐꯥꯒꯤ ꯇꯧꯔꯤꯅꯦꯁꯨ ꯈꯪꯗꯦ꯫ ꯅꯪꯕꯨ ꯅꯨꯡꯁꯤꯗꯅ ꯁꯨꯝ ꯂꯛꯅꯔꯤꯅꯤꯅꯦ꯫ ꯁꯦ, ꯇꯣꯛꯑꯣ, ꯀꯞꯀꯅꯨ꯫ ꯆꯥꯛꯇꯣ ꯑꯝꯇ ꯂꯣꯏꯁꯤꯜꯂꯨꯆꯣ꯫ ꯆꯥꯛ ꯂꯥꯝꯕꯅ ꯂꯣꯏꯔꯦ, ꯄꯨꯛꯁꯦ ꯕꯨꯔꯨ ꯕꯨꯔꯨ ꯁꯧꯔꯦꯕ꯫ ꯍꯩꯃꯥ, ꯑꯩ ꯍꯥꯏꯁꯤ ꯅꯪꯉꯣꯟꯗꯅꯦꯃꯤ꯫ ꯆꯠꯂꯣ, ꯆꯥꯛꯇꯣ ꯑꯝꯇ ꯂꯣꯏꯁꯤꯜꯂꯨꯆꯣ꯫ ꯆꯥꯛ ꯂꯥꯝꯃꯦꯕ꯫ ꯑꯁ, ꯃꯁꯤꯗꯤꯕ꯫ ꯑꯁ, ꯑꯩꯅ ꯍꯥꯏꯔꯤꯁꯦ ꯅꯪꯉꯣꯟꯗꯅꯤꯅꯦ, ꯏꯕꯦꯝꯃ꯫ ꯍꯥꯏꯕꯤꯔꯛꯀꯅꯣ ꯑꯃꯠꯇ, ꯍꯪꯕꯤꯔꯛꯀꯅꯣ ꯑꯃꯠꯇ꯫ ꯍꯥꯏꯗꯕ ꯌꯥꯔꯤꯕꯣ? ꯅꯪꯁꯦ ꯑꯩꯒꯤ ꯅꯨꯄꯤꯅꯤꯅꯦ꯫ ꯃꯁꯤꯗꯤꯕ, ꯃꯤꯅ ꯐꯥꯒꯤ ꯇꯧꯔꯤꯅꯦꯁꯨ ꯈꯪꯗꯦ꯫ ꯅꯪꯅ ꯅꯄꯥꯝꯗ ꯆꯠꯅꯤꯡꯕ ꯂꯩꯔꯕꯁꯨ, ꯑꯩꯁꯨ ꯅꯨꯄꯤ ꯌꯥꯝ ꯂꯩꯍꯧꯋꯦꯅ ꯍꯥꯏꯖꯤꯜꯂꯒ ꯈꯝꯕꯟꯅꯕ ꯇꯧꯕꯅꯤꯅꯦ꯫ ꯅꯪꯁꯤꯗꯤ ꯄꯪꯈ꯭ꯔꯦꯍꯦ꯫ ꯄꯪꯉꯦ, ꯑꯩꯈꯣꯏꯗꯤ ꯌꯥꯝ ꯄꯪꯉꯦ꯫ ꯑꯁꯤꯡꯕ ꯑꯃꯒ ꯍꯦꯛ ꯂꯩꯃꯤꯟꯅꯍꯧꯔꯣ꯫ ꯃꯁꯤ ꯀꯣꯏꯆꯠ ꯆꯠꯍꯟꯈꯤꯗꯅꯕ꯫ ꯑꯩꯅ ꯈꯥꯝꯕꯁꯤꯗ ꯆꯥꯎꯈꯠꯄ ꯁꯨꯝ ꯍꯦꯜꯂꯛꯑꯦꯕ꯫ ꯍꯌꯦꯡꯅꯦ, ꯅꯪꯅ ꯆꯠꯈ꯭ꯔꯒ ꯑꯩꯅ ꯂꯧꯕ ꯂꯥꯛꯀꯅꯤꯗꯤ ꯈꯜꯂꯨꯅꯨꯀꯣ꯫ ꯑꯣ, ꯅꯪꯅ ꯂꯧꯕ ꯂꯥꯛꯀꯅꯤꯅꯦ? ꯑꯩ ꯆꯠꯄ ꯅꯠꯇꯤꯌꯦ, ꯈꯪꯉꯕ꯭ꯔꯥ? ꯂꯥꯛꯄꯤꯗ꯭ꯔꯁꯨ ꯌꯥꯏ꯫ ꯍꯌꯦꯡ ꯅꯪꯅ ꯅꯄꯥꯝꯗ ꯂꯩꯈ꯭ꯔꯒ ꯁꯤꯗ ꯂꯥꯛꯅꯤꯡꯒꯨꯝꯁꯨ ꯇꯧ, ꯑꯩꯅ ꯀꯧꯕ ꯂꯥꯛꯇꯒꯨꯝꯁꯨ ꯇꯧ꯫ ꯅꯪꯅ ꯒ꯭ꯔꯣ ꯒ꯭ꯔꯣ ꯈꯣꯠꯄꯗꯣ ꯑꯩ ꯌꯦꯡꯕ ꯉꯝꯃꯣꯏ ꯍꯥꯏꯕꯤꯕꯩ ꯋꯥꯅꯤꯅꯦ꯫ ꯅꯍꯥꯟꯃꯨꯛꯁꯨ ꯑꯩꯅ ꯌꯨꯝꯗ ꯆꯠꯈꯤꯕꯗ ꯅꯪꯅ ꯂꯥꯛꯑꯒ ꯃꯥꯡꯒꯣꯟꯗꯤ ꯀꯥꯈꯠ ꯉꯝꯗꯅ ꯀꯞꯂꯤ ꯀꯞꯂꯤ ꯁꯨꯃꯥꯡꯗ ꯂꯦꯞꯄꯗꯣ ꯈꯪꯕꯣꯏ ꯅꯤꯡꯕ꯭ꯔꯣ? ꯑꯗꯨꯗꯤ ꯅꯣꯏ ꯄꯥꯕꯨꯡ ꯃꯃꯥꯡꯗ ꯏꯀꯥꯏꯗꯣꯏꯅꯤ ꯀꯩꯅꯣ꯫ ꯅꯪꯉꯣꯟꯗꯗꯤ ꯀꯩꯗꯧ ꯏꯀꯥꯏꯗꯣꯏꯕ? ꯅꯪꯅ ꯇꯣꯏꯅ ꯅꯄꯥꯝ ꯆꯠꯅꯤꯡꯉꯤꯁꯦ ꯑꯩ ꯈꯪꯉꯤ꯫ ꯅꯪꯅ ꯂꯩꯁꯥꯔꯤꯉꯩꯗ ꯅꯣꯏ ꯂꯩꯀꯥꯏꯗ ꯅꯪꯉꯣꯟꯗ ꯌꯥꯝ ꯉꯥꯎꯖꯕ ꯅꯨꯄꯥ ꯑꯃ ꯂꯩꯗꯅ, ꯑꯩꯅ ꯅꯪ ꯎꯅꯕ ꯂꯥꯛꯄꯗ ꯑꯩꯉꯣꯟꯗ ꯇꯣꯏ ꯇꯣꯏ ꯈꯠꯅꯕ ꯍꯧꯕ ꯅꯨꯄꯥꯗꯣ, ꯃꯗꯨ ꯎꯅꯅꯤꯡꯗꯅ ꯆꯠꯂꯤ ꯑꯣꯏꯅꯤꯅꯦ꯫ ꯏꯁ, ꯀꯌꯥꯗ ꯉꯛꯏꯅꯣ ꯁꯤꯕꯣ? ꯀꯩꯅꯣ ꯉꯛꯄ ꯍꯥꯏꯗꯤ? ꯅꯪꯅ ꯌꯨꯝ ꯄꯥꯟꯈ꯭ꯔꯦ ꯇꯥꯕꯗ ꯃꯥꯁꯨ ꯍꯧꯖꯤꯛ ꯃꯌꯨꯝ ꯄꯥꯟꯗꯅ ꯂꯩꯔꯤ꯫ ꯅꯪ ꯍꯜꯂꯛꯄ ꯉꯥꯏꯔꯦ ꯍꯥꯏꯁꯦ ꯅꯪ ꯈꯪꯉꯤ ꯅꯠꯇ꯭ꯔꯕ? ꯑꯗꯨꯒꯤ ꯅꯪ ꯆꯠꯅꯤꯡꯅ ꯇꯧꯔꯤ ꯑꯣꯏꯔꯤꯅꯦꯕ꯫ ꯃꯁꯤ ꯅꯨꯄꯥꯁꯤꯗꯤꯅꯦ, ꯃꯅꯤꯡ ꯃꯃꯥꯡ ꯊꯠꯇꯅ ꯋꯥ ꯁꯨꯝ ꯉꯥꯡꯗꯅ ꯂꯩꯕ꯫ ꯑꯩ ꯌꯥꯝ ꯁꯥꯎꯅꯤꯡꯉꯤꯀꯣ ꯅꯪ꯫ ꯃꯥꯕꯨ ꯑꯩꯅ ꯅꯨꯡꯁꯤ ꯍꯥꯏꯈꯤꯕ꯭ꯔꯣ ꯑꯗꯨꯕꯣ? ꯃꯥꯅ ꯑꯩꯉꯣꯟꯗ ꯉꯥꯎꯖꯕꯗꯅꯦꯕ꯫ ꯑꯩꯒ ꯃꯥꯒ ꯅꯣꯡꯃꯇꯁꯨ ꯋꯥꯔꯤ ꯁꯥꯟꯅꯈꯤꯕ ꯂꯩꯇꯦ, ꯅꯨꯡꯁꯤꯕꯁꯨ ꯂꯩꯇꯦ꯫ ꯅꯪꯕꯨ ꯅꯨꯡꯁꯤꯕꯗꯒꯤ ꯅꯪꯅ ꯆꯦꯜꯂꯁꯦ ꯍꯥꯏꯕꯗ ꯑꯩ ꯌꯥꯈꯤꯕ ꯅꯠꯇ꯭ꯔꯣ? ꯑꯗꯨꯒ ꯋꯥꯍꯩ ꯈꯨꯗꯤꯡꯒꯤ ꯃꯥꯅ ꯑꯁꯤ ꯍꯦꯛꯇ ꯍꯥꯏꯔꯛꯀꯅꯦꯕ꯫ ꯇꯣ, ꯑꯗꯨꯅꯦꯕ꯫ ꯑꯗꯨꯅ ꯅꯄꯥꯝ ꯌꯥꯝ ꯆꯠꯅꯤꯡꯒꯅꯣꯕ꯫ ꯑꯁ, ꯁꯝꯕꯟ ꯈꯔ ꯁꯠꯂꯨꯗ꯭ꯔꯗꯤ ꯆꯥꯛꯀꯁꯦ ꯑꯝꯇ ꯆꯥꯒꯗꯧ ꯃꯥꯟꯗ꯭ꯔꯦꯗ꯫ ꯑꯩꯒꯤꯁꯨ ꯁꯠꯃꯟꯗꯅ ꯑꯃꯕꯨ ꯌꯥꯎꯗ꯭ꯔꯕꯅꯤ ꯇꯧꯔꯤꯁꯦ꯫ ꯀꯗꯥꯏꯗꯩꯅꯣ ꯑꯩꯅ ꯍꯧꯖꯤꯛ ꯁꯠꯇꯣꯏꯁꯤꯕꯣ? ꯑꯁ! ꯁꯝꯕꯟꯁꯤꯁꯨ ꯑꯝꯇ ꯌꯥꯎꯗꯦꯅꯦ ꯁ꯭ꯋꯥꯏꯁꯤꯁꯨ꯫ ꯀꯗꯣꯝꯗꯩ ꯁꯠꯁꯤꯒꯦ ꯑꯩꯕꯨ? ꯍꯨꯏꯅꯒ ꯆꯤꯛꯑꯝꯗꯅꯕ ꯗꯥꯛꯇꯔ ꯌꯧꯅ ꯈꯤꯇꯪ ꯉꯥꯏꯌꯦ꯫ ꯑꯁ! ꯆꯥꯛꯅꯒ ꯃꯔꯣꯜ ꯑꯃ ꯂꯥꯝꯕꯅꯦ꯫ ꯋꯥꯈꯜꯒ ꯑꯃꯨꯛ ꯊꯣꯛꯇ꯭ꯔꯦꯕ ꯇꯧꯔꯤꯁꯦ꯫ ꯀꯩꯅꯣ ꯑꯩ ꯍꯧꯖꯤꯛ ꯇꯧꯗꯣꯏꯁꯤꯕꯣ? ꯑꯦ, ꯇꯉꯥ, ꯆꯪꯕꯤꯔꯛꯑꯣ꯫ ꯐꯝꯕꯤꯌꯨ꯫ ꯀꯔꯤ ꯊꯕꯛ ꯂꯩꯒꯦ? ꯑꯩꯁꯦ ꯇꯣꯝꯕ, ꯍꯟꯗꯛꯁꯦ ꯑꯩꯁꯦ ꯐꯤꯂꯝ ꯑꯃ ꯅꯝꯒꯦ ꯈꯜꯂꯤꯅꯦꯍꯦ꯫ ꯑꯩꯁꯦ ꯐꯤꯂꯝꯒꯤ ꯗꯥꯏꯔꯦꯛꯇꯔꯁꯨ ꯑꯣꯏꯗꯣꯏꯕ, ꯄ꯭ꯔꯗ꯭ꯌꯨꯁꯔꯁꯨ ꯑꯣꯏꯗꯣꯏꯕ, ꯀꯦꯃꯦꯔꯥꯃꯦꯟꯁꯨ ꯑꯣꯏꯗꯣꯏꯕ꯫ ꯑꯗꯨꯗ ꯇꯣꯝꯕ, ꯅꯪꯕꯨ ꯍꯦꯔꯣꯒ ꯀꯨꯝꯅꯤꯡꯗ꯭ꯔꯕ ꯇꯣꯝꯕ? ꯑꯦ, ꯀꯨꯝꯅꯤꯡꯕꯗꯤ ꯀꯔꯤ ꯀꯨꯝꯅꯤꯡꯗꯅꯦꯒꯦꯗ? ꯃꯤꯅ ꯅꯦꯛꯄ ꯂꯥꯛꯇꯦ ꯍꯥꯏꯕꯒꯤ ꯋꯥ ꯈꯛꯇꯅꯤꯗ꯫ ꯑꯗꯨ ꯄꯩꯁꯥꯗꯤ ꯀꯌꯥꯃꯨꯛ ꯆꯪꯗꯣꯏꯅꯣ? ꯑꯦꯔꯥ, ꯌꯥꯝ ꯄꯣꯠꯇꯦꯗ, 10,000ꯃꯨꯛꯇꯪꯅꯤꯗ꯫ ꯍꯥ? 10,000? ꯑꯁ, ꯍꯧꯖꯤꯛꯀꯤ ꯆꯦꯡ ꯆꯥꯅꯤꯡꯉꯥꯏꯐꯥꯎ ꯂꯩꯇ꯭ꯔꯤꯀꯥꯟꯁꯤꯗ ꯀꯥꯏꯗꯩ 10,000 ꯀꯥꯏ? ꯑꯩꯗꯤ ꯏꯆꯝ ꯆꯝꯅ ꯂꯨꯄꯥ 5-10 ꯑꯣꯏꯔꯕꯣꯏ ꯅꯤꯡꯉꯨꯔꯦ꯫ ꯑꯩ ꯌꯥꯎꯔꯣꯏ, ꯑꯩ ꯌꯥꯎꯔꯣꯏ, ꯇꯣꯛꯑꯒꯦ꯫ ꯑꯩ ꯐꯤꯂꯝꯒ ꯑꯝꯇ ꯌꯥꯎꯖꯔꯔꯣꯏ꯫ ꯍꯦꯔꯥ, ꯍꯧꯖꯤꯛꯀꯥꯟꯗꯨ ꯄꯩꯁꯥ ꯌꯥꯎꯗꯗꯤ ꯀꯗꯥꯏꯗ ꯍꯦꯔꯣ ꯀꯨꯝ ꯐꯪꯗꯣꯏꯅꯣ? ꯑꯗꯣ ꯅꯪ ꯀꯨꯝꯅꯤꯡꯗ꯭ꯔꯦ? ꯑꯗꯣ ꯅꯪꯕꯨ ꯀꯨꯝꯅꯤꯡꯗ꯭ꯔꯦ? ꯑꯩ ꯌꯥꯔꯦ, ꯑꯩ ꯀꯨꯝꯖꯔꯔꯣꯏ, ꯌꯥꯔꯦ ꯇꯉꯥ꯫ ꯍꯦꯔꯥ, ꯂꯩꯇ꯭ꯔ ꯂꯩꯇ꯭ꯔ ꯑꯩꯅ ꯍꯦꯔꯣ ꯀꯨꯝ ꯇꯥꯔꯦꯗꯅ꯫ ꯍꯥ? ꯐꯖꯔꯅꯤ, ꯌꯦꯡꯅꯔꯅꯤ ꯃꯌꯥꯝ꯫ ꯍꯥꯎꯁꯐꯨꯜꯒꯗꯤ ꯄꯨꯔꯥ ꯑꯣꯏꯔꯅꯤꯍꯦ꯫ ꯀꯨꯝꯃꯨ, ꯀꯨꯝꯃꯨ, ꯇꯉꯥꯡ ꯑꯗꯨꯝ ꯀꯨꯝꯕꯤꯔꯣ ꯌꯥꯔꯦ꯫ ꯑꯦ, ꯑꯗꯨꯅꯦ ꯑꯩꯅ ꯀꯨꯝꯗꯣꯏꯁꯦ꯫ ꯐꯔꯦ, ꯑꯗꯨꯗꯤ ꯑꯩ ꯐꯤꯂꯝ ꯅꯝꯕ ꯆꯠꯄ ꯍꯧꯔꯗꯝꯅꯤꯀꯣ꯫ ꯐꯔꯦ, ꯇꯉꯥꯡ ꯌꯧꯕꯤꯔꯣ꯫ ꯐꯖꯔꯅꯤ ꯅꯪꯅ ꯀꯨꯝꯃꯗꯤ꯫ ꯐꯖꯈ꯭ꯔꯕ ꯑꯩꯈꯣꯏꯐꯥꯎꯗ ꯀꯨꯝꯕ ꯐꯪꯗ ꯂꯩꯔꯦ, ꯑꯗꯨꯒ ꯑꯁ, ꯑꯗꯨꯒ ꯃꯥꯅ ꯍꯦꯔꯣ ꯀꯨꯝꯅꯤ ꯀꯥꯏꯅ꯫ ꯄꯩꯁꯥꯗꯣ ꯂꯩꯖꯔꯝꯃꯗꯤꯕ ꯍꯦꯔꯣ ꯀꯨꯝꯕꯒꯤ ꯇꯥꯟꯖꯥ ꯐꯖꯕ ꯑꯃ ꯅꯥꯟꯊꯣꯛꯑꯕꯅꯦꯕ ꯁꯦ꯫ ꯑꯁ, ꯍꯧꯖꯤꯛꯀꯥꯟ ꯍꯦꯔꯣꯏꯟꯁꯤꯡꯁꯤꯒ ꯄꯥꯔꯒꯕ ꯃꯌꯥꯝꯅ ꯁꯛ ꯈꯪꯅꯔꯗꯝꯅꯦꯕ꯫ ꯇꯥꯇꯣꯝꯕ, ꯇꯥꯇꯣꯝꯕꯅ ꯃꯌꯥꯝꯅ ꯀꯣꯏꯇꯥꯟ ꯇꯥꯟꯅꯔꯗꯝꯅꯤ꯫ ꯑꯁ, ꯈꯤꯇꯪꯗꯤ ꯍꯦꯛ ꯅꯥꯟꯊꯣꯛꯏꯗ꯫ ꯑꯁ, ꯄꯨꯝꯅꯃꯛꯁꯦ ꯄꯩꯁꯥꯗꯣ ꯂꯣꯏ ꯂꯩꯔꯝꯃꯦꯅꯦ꯫ ꯑꯁ, ꯅꯨꯄꯤꯅ ꯃꯔꯣꯜ ꯑꯃ ꯁꯧꯖꯧ ꯂꯥꯎꯕꯅꯦ꯫ ꯌꯨꯝꯁꯤꯕꯨ ꯃꯤ ꯂꯩꯕ꯭ꯔꯣ? ꯀꯅꯥꯅꯣ ꯑꯃꯨꯛ ꯀꯧꯔꯛꯏꯁꯤꯅ? ꯑꯩꯅ ꯅꯍꯥꯟ ꯌꯥꯝ ꯊꯨꯅ ꯄꯤꯔꯛꯀꯅꯦꯅ ꯍꯥꯏꯔꯝꯕ ꯄꯩꯁꯥꯗꯣ ꯑꯗꯨ ꯑꯃꯨꯛ ꯊꯧꯕ ꯂꯥꯛꯑꯖꯥꯠꯂꯥ? ꯅꯪ ꯑꯝꯇ ꯆꯠꯂꯣ꯫ ꯌꯨꯝꯁꯤ ꯃꯤ ꯂꯩꯕ꯭ꯔꯣ? ꯅꯪ ꯑꯝꯇ ꯆꯠꯂꯣ ꯍꯥꯏꯔꯁꯨꯕ꯫ ꯉꯝꯗ꯭ꯔꯦ, ꯅꯪ ꯆꯠꯂꯨꯆꯣ, ꯆꯠꯂꯣ꯫ ꯃꯤꯒ ꯃꯥꯌꯣꯛꯅꯕ ꯉꯝꯖꯗ꯭ꯔꯦ꯫ ꯑꯁ, ꯃꯁꯤꯗꯤꯕ꯫ ꯏꯕꯨꯡꯉꯣ, ꯀꯅꯥ? ꯀꯔꯤ? ꯋꯥꯍꯦꯡꯕꯝ ꯇꯣꯝꯕ ꯌꯨꯝꯁꯦ ꯁꯤ ꯑꯣꯏꯕꯤꯔꯕ꯭ꯔꯣ? ꯃꯥꯅꯤ, ꯃꯥꯅꯤ, ꯏꯕꯨꯡꯉꯣ, ꯏꯁꯥꯃꯛꯅꯤ꯫ ꯂꯨꯍꯣꯡꯕꯩ ꯕꯥꯇꯣꯟꯂꯥ? ꯁꯣꯔꯥꯠꯀꯤꯔꯥ? ꯕꯥꯇꯣꯟ ꯅꯠꯇꯦ, ꯆꯤꯊꯤ ꯑꯝꯇ ꯄꯤꯔꯝꯒꯦ ꯇꯧꯕꯅꯤ꯫ ꯁꯣꯏ ꯑꯝꯇ ꯇꯧꯕꯤꯌꯨ꯫ ꯌꯥꯔꯕ ꯏꯕꯨꯡꯉꯣ? ꯌꯥꯔꯦ, ꯌꯥꯔꯦ꯫ ꯀꯔꯤ ꯑꯣꯏꯔꯖꯥꯠꯅꯣꯅꯦ ꯁꯤꯕꯨ? ꯑꯦ, ꯁꯤꯕꯣ? ꯀꯩꯅꯣ ꯍꯥꯏꯔꯤꯁꯤꯕꯣ? ꯊꯥꯖꯈꯤꯗ꯭ꯔꯦꯗ꯫ ꯑꯦ, ꯑꯩꯕꯨ ꯊꯕꯛ ꯈꯜꯂꯕ? ꯑꯁ, ꯀꯩꯅꯣ ꯁꯤꯕꯨ ꯀꯩ ꯍꯥꯏꯅꯣ? ꯑꯁ, ꯅꯨꯡꯉꯥꯏꯔꯦꯗ꯫ ꯑꯦ, ꯌꯦꯡꯉꯨꯅꯦ ꯁꯦ꯫ ꯑꯩ ꯊꯕꯛ ꯈꯜꯂꯦꯅꯦ꯫ ꯌꯦꯡꯉꯨꯅꯦ ꯇꯨ꯫ ꯐꯥꯒꯤ ꯇꯧꯔꯛꯀꯅꯨ꯫ ꯐꯥꯒꯤ ꯅꯠꯇꯦꯅꯦ, ꯑꯁꯦꯡꯕꯒꯤꯅꯤꯅꯦ꯫ ꯁꯦ, ꯌꯦꯡꯉꯨ ꯇꯨ꯫ ꯁꯣꯡ ꯑꯦꯟ ꯗ꯭ꯔꯃꯥ ꯗꯤꯕꯤꯖꯟꯗ ꯔꯤꯒꯨꯂꯔ ꯑꯥꯔꯇꯤꯁ ꯑꯣꯏꯅ ꯑꯩꯕꯨ ꯑꯦꯄꯣꯏꯟ ꯇꯧꯋꯦ ꯍꯥꯏꯔꯤꯁꯤ ꯌꯦꯡꯉꯨꯅꯦ꯫ ꯁꯦ ꯌꯦꯡꯉꯣ꯫ ꯃꯁꯦ ꯑꯩꯅ ꯕꯦꯁ ꯑꯦꯛꯇꯔ ꯇꯥꯈꯤꯕ ꯀꯨꯝꯗꯨꯗ ꯃꯗꯨꯒꯤ ꯁꯥꯔꯇꯤꯐꯤꯀꯦꯠꯇꯨꯅ ꯊꯕꯛ ꯇꯧꯅꯕ ꯗꯔꯈꯥꯁ ꯑꯃ ꯊꯥꯈꯤꯗꯅ ꯅꯪ ꯀꯥꯎꯔꯕꯣ? ꯁꯦ ꯌꯦꯡꯉꯨ ꯇꯨ꯫ ꯃꯗꯨꯅ ꯁꯣꯏꯗꯅ ꯑꯣꯏꯔꯝꯒꯅꯤ꯫ ꯏꯟꯇꯔꯚ꯭ꯌꯨꯒ ꯍꯥꯏꯗꯣꯛꯇꯅ ꯇꯨꯃꯤꯟꯅ ꯂꯩꯁꯟꯈꯤꯕꯗꯣ꯫ ꯌꯦꯡꯉꯨꯁꯦ꯫ ꯍꯩꯃꯥ! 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 ꯅꯪ ꯊꯕꯛ ꯐꯪꯉꯦꯀꯣ? ꯎꯝ, ꯑꯩ ꯊꯕꯛ ꯐꯪꯉꯕꯅꯤꯅꯦ꯫ ꯅꯪꯅ ꯁꯥꯎꯔꯤꯉꯩꯗꯕꯨ ꯑꯩꯅ ꯐꯥꯒꯤ ꯇꯧꯕ ꯌꯥꯎꯈ꯭ꯔꯕꯣ? ꯑꯗꯣ ꯑꯩꯅ ꯑꯦꯛꯇꯤꯡ ꯇꯧꯕꯗ ꯅꯪ ꯁꯥꯎꯔꯣꯏꯀꯣ? ꯁꯥꯎꯔꯔꯣꯏ꯫ ꯅꯄꯥꯝꯗ ꯇꯣꯏꯅ ꯆꯠꯀꯦꯗꯣ ꯍꯥꯏꯔꯣꯏꯀꯣ? ꯑꯗꯨꯗꯤ ꯁꯥꯎꯕꯩ ꯁꯨꯝ ꯍꯥꯏꯕꯅꯤ ꯀꯩꯅꯣ꯫ ꯑꯩꯅ ꯍꯦꯟꯅ ꯆꯠꯅꯤꯡ ꯄꯣꯠꯇꯤꯌꯦ꯫ ꯑꯗꯨ ꯑꯩ ꯉꯁꯥꯏ ꯈꯪꯉꯦꯕ꯫ ꯅꯪ ꯅꯄꯥꯝ ꯆꯠꯅꯤꯡꯉꯝꯃꯣꯏꯁꯦ ꯑꯩ ꯉꯁꯥꯏ ꯈꯪꯉꯕꯅꯦꯕ꯫ ꯑꯁꯤꯕꯣꯕ? ꯑꯁ, ꯅꯥꯏꯍꯦ꯫ ꯃꯃꯥ, ꯆꯥꯛ ꯂꯥꯝꯃꯦ꯫ ꯏꯆꯥ ꯊꯣꯏꯕꯤ, ꯃꯃꯥ ꯆꯥꯛ ꯂꯣꯏꯁꯜꯂꯨꯔꯒꯦ꯫ ꯉꯁꯤꯗꯤꯅꯦ, ꯌꯥꯝ ꯅꯨꯡꯉꯥꯏꯕ ꯅꯨꯃꯤꯠꯅꯤ꯫ ꯑꯗꯣ, ꯏꯆꯥ ꯊꯣꯏꯕꯤꯅꯅꯦ, ꯒ꯭ꯌꯥꯁꯇ ꯊꯣꯡꯕ ꯆꯥꯛ ꯆꯥꯅꯤꯡꯉꯦ ꯍꯥꯏꯕꯗꯣ, ꯑꯩꯈꯣꯏꯒꯤꯁꯨ ꯒ꯭ꯌꯥꯁ ꯊꯣꯡꯒꯗꯕꯅꯦ꯫ ꯑꯁ, ꯉꯥꯏꯈꯣ꯫